ꯇꯨꯔꯦꯟ ꯃꯄꯥꯟꯁꯤ ꯌꯧꯔꯕꯅꯤꯅ ꯅꯪꯗꯤ ꯃꯣꯔꯥ ꯄꯨꯔꯛꯄꯅꯤꯅ ꯅꯨꯡꯉꯥꯏꯔꯅꯤꯅꯦ ꯍꯥ? ꯅꯠꯇꯦ, ꯑꯗꯨ ꯅꯪꯕꯣ ꯉꯁꯤꯕꯨ ꯆꯥꯅꯕ ꯀꯩ ꯄꯨꯔꯛꯀꯦ? ꯏꯁ, ꯆꯥꯅꯕ, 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 ꯆꯥꯅꯕꯁꯤ ꯃꯔꯨꯞ ꯉꯁꯤꯗꯤ ꯈꯥꯃꯦꯟ ꯑꯈꯥꯕꯤꯒ ꯊꯕꯤ ꯈꯔ ꯁꯣꯏꯔꯒ ꯄꯨꯔꯛꯑꯦ꯫ ꯆꯥꯅꯕꯒ ꯑꯩꯅ ꯅꯨꯡꯇꯤꯒꯤ ꯄꯨꯃꯟꯗꯅ ꯌꯨꯝꯗꯒ ꯄꯨꯕ ꯌꯥꯗ꯭ꯔꯕꯅꯤꯗ꯫ ꯈꯣꯏ ꯆꯣꯞꯄꯁꯦ ꯌꯨꯝꯗꯗꯤ ꯌꯥꯝ ꯉꯥꯡꯈ꯭ꯔꯖꯥꯠꯅꯤ꯫ ꯏꯁ, ꯋꯥꯔꯤꯗꯤ ꯅꯪꯅ ꯅꯨꯡꯇꯤꯒꯤ ꯄꯨꯔꯛꯄꯗꯨ ꯃꯉꯥꯏꯅꯤ ꯍꯥ? ꯉꯔꯥꯡꯁꯨ ꯑꯩꯅ ꯑꯂꯨ ꯉꯧꯕ ꯄꯨꯔꯛꯏ ꯍꯥ? ꯅꯍꯥꯟꯅ ꯀꯕꯣꯛ ꯄꯨꯔꯛꯏ꯫ ꯆꯥꯕ ꯌꯥꯕ ꯆꯤꯟꯖꯥꯛꯇꯤ ꯅꯣꯡꯃꯗ ꯄꯨꯔꯛꯎ ꯀꯩꯗꯧꯔꯒꯦ ꯅꯪꯕꯣ? ꯑꯣ, ꯈꯣꯏ ꯆꯣꯞꯄꯒꯤ ꯄꯨꯕꯅꯦ ꯍꯥꯏꯔꯗꯤꯅꯦ, ꯌꯨꯝꯗ ꯉꯥꯡꯕꯗ ꯉꯥꯡꯕꯗ ꯌꯥꯗꯦ꯫ ꯑꯣ, ꯑꯗꯨꯒ ꯑꯩꯅ ꯑꯃꯨꯛ ꯐꯥꯔꯤꯕ ꯉꯥꯁꯤꯡꯁꯦ ꯇꯤꯟꯊ꯭ꯔꯣꯛꯅ ꯆꯣꯞꯄꯅꯤ, ꯁꯟꯊꯤ ꯆꯥꯕ ꯇꯤꯟꯊ꯭ꯔꯣꯛꯅꯤꯗꯅ ꯆꯥꯕꯤꯌꯨꯒ ꯌꯥꯕ ꯅꯠꯇꯦꯅꯦ꯫ ꯑꯗꯨꯅ ꯐꯥꯔꯛꯂꯒ ꯑꯩꯗꯤ ꯂꯩꯀꯥꯏꯒꯤ ꯑꯉꯥꯡꯁꯤꯡ ꯀꯧꯔꯒ ꯃꯣꯏꯗ ꯉꯧꯔꯒ ꯆꯥꯎ ꯌꯦꯟꯊꯣꯛꯏꯕꯅꯤꯅꯦ꯫ ꯏꯁ, ꯑꯗꯨꯗꯤ ꯀꯗꯥꯏꯗꯒꯤ ꯌꯨꯝꯒꯤ ꯃꯤꯅ ꯌꯥꯔꯗꯒꯦ ꯏꯇꯥꯎ? ꯅꯠꯇꯦ, ꯉꯥꯗꯨꯕꯨ ꯐꯥꯔꯛꯑꯒ ꯇꯪꯈꯥꯏ ꯑꯃ ꯄꯨꯁꯤꯟꯕ ꯍꯧꯅꯩ ꯍꯥ? ꯇꯪꯈꯥꯏ ꯑꯃꯅ ꯌꯨꯝꯒꯤ ꯆꯥꯅ ꯊꯛꯅꯕ ꯂꯩꯅꯕ, ꯃꯀꯨꯞ ꯃꯇꯥ ꯂꯩꯅꯕ ꯄꯩꯁꯥ ꯈꯔꯗ ꯑꯣꯏꯁꯨ ꯀꯥꯟꯅꯅꯤꯗꯅ ꯌꯣꯟꯊꯣꯛꯑꯗꯤ꯫ ꯑꯣ, ꯌꯨꯝꯒꯤ ꯃꯤꯅꯅꯦ, ꯁꯟꯊꯤ ꯃꯔꯛꯇ ꯂꯩꯕ ꯇꯤꯟꯊ꯭ꯔꯣꯛꯅ ꯆꯨꯞꯄꯤꯗꯅ ꯃꯗꯨꯒꯤ ꯆꯥꯎ ꯌꯥꯗ꯭ꯔꯤꯕꯅꯤꯅꯦꯍꯦ꯫ ꯑꯩꯅ ꯄꯨꯁꯟꯅꯤꯡꯉꯤꯅꯤꯅꯦ꯫ ꯍꯦꯔꯥ ꯏꯇꯥꯎ, ꯑꯗꯨ ꯌꯨꯝꯅ ꯆꯥꯗ꯭ꯔꯦ ꯍꯥꯏꯔꯒꯗꯤ ꯀꯣꯛ ꯌꯣꯟꯊꯣꯛꯄ ꯌꯥꯏꯗꯅ꯫ ꯌꯣꯟꯊꯣꯛꯄꯗꯨꯁꯨ ꯂꯩꯀꯥꯏꯒꯤ ꯃꯤꯁꯤꯡꯅ ꯑꯩꯁꯤ ꯏꯊꯥ ꯊꯥꯖꯗꯕꯒꯤ ꯃꯑꯣꯡ ꯑꯃꯈꯛ ꯏꯇꯧ ꯇꯧꯕ꯫ ꯑꯣ, ꯃꯃꯥꯡꯗ ꯑꯩ ꯑꯃꯨꯛꯈꯛꯇꯤ ꯆꯥꯡꯌꯦꯡ ꯑꯃꯨꯛꯈꯛꯇꯤ ꯇꯧꯈꯤ꯫ ꯃꯗꯨꯗ ꯑꯩꯈꯣꯏꯒꯤ ꯂꯩꯀꯥꯏꯒꯤ ꯈꯨꯟꯖꯥꯁꯤꯡꯅ ꯑꯩꯉꯣꯟꯗ ꯇꯧꯔꯛꯈꯤꯕ ꯃꯆꯠꯁꯤꯡꯗꯣ, ꯃꯗꯨꯅ ꯑꯩ ꯃꯗꯨꯗꯒꯤ ꯑꯗꯨꯝ ꯇꯟꯈ꯭ꯔꯕꯅꯤ꯫ ꯑꯩꯗꯤ ꯆꯨꯝꯅꯇꯒꯤ ꯄꯥꯝꯖꯕꯒꯤ ꯁꯨꯝ ꯆꯨꯞꯄ ꯂꯥꯛꯄ ꯋꯥꯅꯤ꯫ ꯑꯗꯨꯗꯩꯗ ꯏꯇꯥꯎꯅꯒ ꯑꯃꯨꯛ ꯑꯩꯒ ꯃꯥꯟꯅꯁꯜꯂꯦꯗꯣ꯫ ꯑꯗꯨꯗꯩꯗꯤ ꯅꯨꯡꯉꯥꯏꯕꯣꯏ ꯂꯥꯛꯄꯣꯏ ꯋꯥꯔꯤ ꯋꯥꯇꯥꯏ ꯀꯩ ꯑꯃ ꯇꯧꯔꯒ ꯁꯨꯝ ꯅꯨꯡꯉꯥꯏꯖꯕꯤ ꯑꯣꯏꯅ ꯂꯥꯛꯄꯒꯤ ꯋꯥꯅꯤꯗ꯫ ꯏꯇꯥꯎ, ꯑꯗꯨ ꯑꯣꯏꯕ ꯇꯥꯔꯒꯗꯤ ꯂꯤꯁꯥꯡꯁꯤꯅ ꯆꯠꯅꯕꯗꯤ ꯌꯥꯔꯣꯏ꯫ ꯁꯦ ꯏꯇꯥꯎ, ꯈꯣꯏ ꯆꯨꯞꯄ ꯍꯥꯏꯕꯁꯦ, ꯃꯁꯤ ꯁꯤꯟꯐꯝ ꯑꯃ ꯑꯣꯏꯅ ꯃꯤꯑꯣꯏ ꯀꯌꯥ ꯑꯃ ꯇꯧꯅꯔꯤꯕꯅꯤ꯫ ꯅꯠꯇꯦ, ꯍꯣꯏꯅꯦ, ꯉꯥ ꯐꯥꯔꯦ ꯍꯥꯏꯔꯒ ꯉꯥ ꯈꯨꯐꯥ ꯃꯈꯜ ꯃꯌꯥꯝ ꯂꯩꯈ꯭ꯔꯦ꯫ ꯑꯩꯈꯣꯏꯒꯤꯁꯤꯁꯨ ꯉꯥ ꯐꯥꯕ ꯃꯈꯜ ꯁꯦꯟꯗꯥꯟ ꯂꯝꯕꯤ ꯑꯃꯅꯤꯅꯦ ꯏꯇꯥꯎ꯫ ꯑꯗꯨꯗ ꯏꯇꯥꯎꯅ ꯉꯥꯗꯨ ꯐꯥꯔꯒ ꯂꯩꯀꯥꯏ ꯑꯉꯥꯡꯗ ꯄꯤꯊꯣꯛꯑꯕꯗꯤ ꯀꯔꯝꯅꯅꯣ ꯆꯥꯎꯈꯠꯀꯗꯧꯔꯤꯕꯁꯤꯕꯣ? ꯑꯆꯨꯝꯕꯅꯦ ꯃꯔꯨꯞ꯫ ꯈꯣꯏ ꯆꯣꯞꯄ ꯍꯥꯏꯕꯁꯤꯃꯛꯇꯕꯨ ꯋꯥꯈꯜ ꯂꯧꯁꯤꯡ ꯒ꯭ꯌꯥꯟ ꯊꯥꯗꯒꯗꯧꯔꯤꯕꯅꯤ ꯍꯥꯏꯔꯤꯕ꯫ ꯃꯗꯨꯗꯩꯗ ꯑꯩꯈꯣꯏꯅ ꯉꯥꯁꯤꯡ ꯊꯨꯕ ꯉꯥꯏꯔꯤꯉꯩꯗ ꯈꯟꯒꯗꯕ ꯋꯥꯈꯜꯁꯤꯡꯗꯣ ꯏꯇꯥꯎꯁꯨ ꯆꯨꯞꯄꯅꯤꯅ ꯈꯪꯂꯝꯒꯅꯤ ꯍꯥꯏꯔꯤꯕ꯫ ꯍꯣꯏꯁꯦ, ꯌꯥꯔꯦꯁꯦ, ꯉꯥꯡꯅꯗꯅ ꯑꯃꯨꯛ ꯂꯩꯔꯦ꯫ ꯏꯁꯤꯡꯁꯦ ꯁꯣꯏ ꯆꯥꯎꯈꯠꯂꯛꯄ ꯇꯥꯔꯦ ꯏꯇꯥꯎ꯫ ꯉꯔꯥꯡ ꯑꯍꯤꯡ ꯅꯣꯡ ꯆꯨꯈꯤꯕꯅꯤ꯫ ꯁꯦ, ꯏꯇꯥꯎꯅꯅꯦ, ꯑꯁ꯭ꯋꯥꯏꯗ ꯊꯣꯛꯑꯒ ꯍꯦꯛ ꯆꯨꯞꯄꯤꯔꯣ꯫ ꯅꯪꯅ ꯈꯔ ꯂꯥꯡꯒꯟꯕꯅꯤꯅꯀꯣ꯫ ꯑꯩ ꯑꯁ꯭ꯋꯥꯏ ꯃꯐꯝꯁꯤꯗ ꯇꯣꯉꯥꯟꯅ ꯑꯃ ꯊꯤꯖꯔꯒꯅꯦ, ꯍꯦꯛꯇ ꯐꯝꯃꯨꯔꯒꯦ ꯏꯇꯥꯎ꯫ ꯑꯣꯍꯣ, ꯑꯗꯨꯕꯨꯗꯤ ꯌꯥꯏꯌꯦ꯫ ꯑꯩꯗꯤ ꯑꯁ꯭ꯋꯥꯏ ꯀꯕꯣ ꯅꯥꯄꯤ ꯍꯧꯕꯁꯤꯡꯒꯤ ꯃꯔꯛ ꯑꯁꯤꯗ, ꯑꯁꯤꯗ ꯑꯣꯏꯅ ꯆꯣꯞꯄꯨꯔꯒꯦ꯫ ꯑꯗꯨꯒ ꯍꯣꯔꯦꯟꯗꯤ ꯑꯩꯒꯤ ꯃꯐꯝꯗ ꯑꯃꯨꯛ ꯍꯣꯡꯖꯤꯜꯂꯛꯄꯗꯤ ꯌꯥꯔꯣꯏꯀꯣ꯫ ꯌꯥꯔꯦ, ꯌꯥꯔꯦ꯫ ꯍꯣꯔꯦꯟꯅꯦ, ꯀꯧꯅꯥ ꯃꯔꯛꯇ ꯈꯣꯏꯖꯤꯟꯒ ꯄꯜꯂꯒꯅꯦ, ꯂꯧꯊꯣꯛꯁꯤ ꯀꯥꯏꯗꯤ ꯂꯥꯎꯔꯛꯀꯅꯨꯀꯣ꯫ ꯑꯣ, ꯉꯔꯥꯡꯗ ꯅꯠꯇ꯭ꯔꯣ ꯅꯪꯒꯤ ꯀꯧꯅꯥ ꯃꯔꯛꯇ ꯄꯜꯂꯦꯗꯅ ꯑꯩꯅ ꯌꯨꯡꯗꯥ ꯀꯥꯞꯄꯒ ꯂꯧꯊꯣꯛꯎꯔꯤꯗꯣ? ꯍꯣꯏꯁꯦ, ꯐꯔꯦꯁꯦ, ꯊꯦꯡꯖꯤꯟꯈ꯭ꯔꯅꯤ ꯏꯇꯥꯎ꯫ ꯁꯦ, ꯆꯪꯉꯣꯀꯣ ꯏꯇꯥꯎ꯫ ꯑꯩ ꯆꯪꯉꯦꯍꯦ꯫ ꯍꯣ, ꯍꯣ, ꯍꯣꯔꯦꯟ ꯌꯥꯝꯕꯤ ꯇꯥꯟꯅꯖꯦ꯫ ꯇꯥꯟꯅꯁꯤ, ꯇꯥꯟꯅꯁꯤ꯫ ꯑꯗꯨꯕꯨꯗꯤ ꯑꯩꯅ ꯑꯗꯨꯝ ꯍꯦꯟꯗꯧꯔꯕꯅꯤꯗ꯫ ꯍꯣ, ꯑꯗꯨꯕꯨꯗꯤ ꯈꯪꯉꯅꯤꯌꯦ꯫ ꯏꯁꯤꯡꯁꯤꯅꯒ ꯃꯔꯣꯟ ꯑꯃ ꯅꯩꯈꯠꯂꯛꯏꯕ꯫ ꯉꯥꯁꯤꯁꯨ ꯐꯥꯗꯦꯗ ꯉꯁꯤꯗꯤ꯫ ꯑꯃꯗꯨꯕꯨ ꯅꯍꯥꯟꯈꯩꯗꯤ ꯀꯣꯏꯂꯥꯎ ꯂꯥꯎꯗꯅ ꯆꯨꯞꯄꯅꯤ, ꯉꯁꯤꯗꯤ ꯃꯈꯣꯟ ꯃꯋꯥꯒ ꯑꯃꯠꯇ ꯇꯥꯗꯦꯅꯦ꯫ ꯆꯦꯛꯃꯨꯛ ꯑꯃꯠꯇ ꯂꯥꯎꯗꯦꯅꯦ ꯉꯁꯤꯗꯤ꯫ ꯑꯩꯁ, ꯅꯨꯡꯁꯥꯁꯤꯁꯨ ꯎꯈꯥꯛ ꯂꯩꯈꯠꯂꯛꯏꯍꯦ꯫ ꯀꯌꯥꯝ ꯀꯨꯏꯅ ꯐꯝꯗꯣꯔꯤꯕ ꯑꯩꯗꯤ? ꯀꯕꯣ ꯅꯥꯄꯤ ꯃꯔꯛꯁꯤꯗ ꯑꯃꯨꯛ ꯄꯜꯂꯕ꯭ꯔꯥ ꯀꯔꯤꯅꯣ? ꯉꯥꯗꯒ ꯉꯥ ꯐꯥꯗꯕꯅꯦ꯫ ꯀꯔꯤꯅꯣ ꯉꯁꯤꯗꯤ ꯉꯥꯈꯥꯐꯥꯎ ꯑꯃꯠꯇ ꯃꯣꯡꯕ ꯎꯗꯦ ꯍꯥꯏꯕꯅꯤꯗ꯫ ꯑꯩꯕꯨ ꯉꯁꯤꯗꯤ ꯆꯦꯡꯀꯨꯞ ꯈꯔ ꯅꯍꯥꯟꯈꯩ ꯄꯨꯔꯛꯄꯗꯨꯁꯨ ꯃꯗꯨꯁꯨ ꯄꯨꯔꯛꯄ ꯀꯥꯎꯔꯦꯗ꯫ ꯀꯔꯝ ꯇꯧꯅꯤ ꯇꯧꯔꯤꯁꯤꯗꯤ? ꯑꯃꯁꯤꯅ ꯀꯧꯅꯥ ꯃꯔꯛꯁꯤꯗ ꯃꯁꯤꯕꯨ ꯐꯥꯔꯤꯕ ꯖꯥꯠꯂꯅꯦ? ꯉꯁꯥꯏꯅ ꯑꯁꯤꯗ ꯆꯨꯞꯄꯝꯕꯁꯨ ꯐꯒꯗꯕꯅꯤꯅꯦ ꯑꯩꯁꯦ꯫ ꯑꯁ, ꯑꯩꯗꯤ ꯌꯦꯝꯄꯥꯛ ꯀꯨꯞꯅꯕꯁꯨ ꯑꯝꯇ ꯄꯨꯔꯛꯇꯦ꯫ ꯅꯨꯡꯁꯥꯁꯦ, ꯄꯦꯟꯒꯗꯧꯔꯤꯗ ꯉꯁꯤꯗꯤ꯫ ꯑꯩꯕꯨ ꯃꯁꯤ ꯆꯪꯉꯒ ꯍꯦꯛ ꯀꯧꯁꯜꯂꯨꯕꯅ ꯐꯔꯅꯤꯗ꯫ ꯉꯁꯥꯏ ꯃꯥꯒꯤ ꯆꯥꯅꯕ ꯈꯔ ꯄꯨꯔꯛꯈꯤꯕꯗꯣ ꯉꯁꯤꯗꯤ ꯆꯥꯊꯣꯛꯑꯒꯦ꯫ ꯅꯍꯥꯟ ꯃꯈꯩ ꯑꯩꯉꯣꯟꯗꯩ ꯃꯥꯅ ꯆꯥꯔꯒ꯫ ꯍꯦꯛꯇ ꯂꯥꯎꯔꯒꯦ꯫ ꯑꯣ, ꯑꯣ, ꯏꯇꯥꯎ ꯕꯣꯟꯙꯨ! ꯅꯪꯕꯨ ꯉꯁꯥꯏ ꯄꯨꯔꯛꯈꯤ ꯍꯥꯏꯕ ꯈꯥꯃꯦꯟ ꯑꯈꯥꯕ ꯑꯉꯧꯕꯗꯨꯕꯨ ꯀꯌꯥꯝ ꯀꯨꯏꯅ ꯊꯝꯈꯤꯗꯧꯔꯤꯒꯦ? ꯑꯦ, ꯑꯃꯁꯤꯗꯤ ꯆꯥꯛ ꯂꯥꯝꯃꯕ ꯃꯥꯜꯂꯦꯍꯦ꯫ ꯑꯣ, ꯃꯥꯒꯤ ꯃꯑꯣꯡ ꯑꯁꯤꯅ ꯇꯥꯛꯄꯗꯤ ꯃꯁꯤ ꯁꯣꯏ ꯉꯥ ꯐꯥꯔꯝꯃꯔꯣꯏ, ꯑꯩ ꯈꯪꯉꯤ꯫ ꯑꯩ ꯈꯪꯉꯤ꯫ ꯃꯁꯤ ꯃꯥꯒꯤ ꯀꯥꯕꯨꯗ ꯍꯧꯔꯦ꯫ ꯑꯗꯨ ꯑꯣꯏꯕ ꯇꯥꯔꯒꯗꯤ ꯈꯥꯃꯦꯟ ꯑꯉꯧꯕ ꯑꯁꯤ ꯃꯁꯤꯒꯗꯪ ꯄꯨꯊꯣꯛꯂꯒꯦ꯫ ꯑꯗꯨꯒ ꯍꯣꯔꯦꯟ ꯑꯩꯅ ꯊꯕꯤ ꯑꯁꯣꯏꯕ ꯈꯔ ꯄꯨꯔꯛꯂꯤꯕ ꯑꯁꯤꯅ ꯇꯨꯃꯤꯟꯅ ꯍꯦꯛꯇ ꯆꯥꯔꯕꯀꯣ꯫ ꯑꯣ, ꯃꯔꯨꯞ, ꯃꯔꯨꯞꯀꯤ ꯑꯂꯨ ꯑꯉꯧꯕꯗꯨꯁꯨ ꯃꯍꯥꯎ ꯇꯪꯕ ꯌꯥꯔꯦ꯫ ꯏꯁ, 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 ꯏꯁ꯫ ꯃꯥꯒꯤꯗꯒꯤ ꯆꯥꯃꯤꯟꯅꯁꯦꯗꯤ ꯍꯥꯏꯗꯦ, ꯃꯤꯉꯣꯟꯗꯒꯤ ꯅꯞ ꯇꯧꯒꯦ꯫ ꯑꯣ, ꯂꯩꯔꯝꯃꯣ, ꯂꯩꯔꯝꯃꯣ, ꯑꯩ ꯂꯥꯛꯑꯒꯦ꯫ ꯑꯗꯨꯒ ꯋꯥꯔꯤ ꯐꯖꯅ ꯁꯥꯟꯅꯔꯁꯦ꯫ ꯀꯗꯥꯏ, ꯀꯗꯥꯏ? ꯅꯪꯕꯣ ꯉꯁꯤ ꯉꯥ ꯀꯌꯥꯝ ꯐꯥꯖꯔꯒꯦ? ꯍꯩꯁ, ꯍꯪꯗꯅ ꯀꯥꯟꯅꯗ꯭ꯔꯦꯅ ꯉꯁꯤꯗꯤ꯫ ꯅꯪꯕꯨ ꯉꯁꯥꯏ ꯃꯈꯩ ꯑꯩꯅ ꯌꯦꯠꯂꯣꯝ ꯃꯥꯏꯔꯣꯝ, ꯑꯣꯏꯔꯣꯝ ꯃꯥꯏꯔꯣꯝ ꯆꯤꯡꯈꯠ ꯆꯤꯡꯈꯠꯇꯅ ꯍꯥꯏꯒꯠꯇꯅ ꯐꯥꯈ꯭ꯔꯤꯕꯁꯤꯡ ꯑꯗꯨꯕꯨ ꯑꯃꯠꯇ ꯎꯍꯧꯗ꯭ꯔꯕ꯭ꯔꯥꯅꯦ? ꯏꯁ, ꯏꯁ꯫ ꯑꯩꯒꯤꯁꯤꯅꯅꯦ, ꯏꯆꯦꯜ ꯃꯊꯛ, ꯈꯪꯕ꯭ꯔꯥ? ꯑꯩꯉꯣꯟꯗ ꯆꯦꯟꯊꯔꯒ ꯅꯪ ꯐꯥꯕꯅꯤ꯫ ꯃꯃꯥꯡ ꯑꯣꯏꯕ ꯑꯩꯗꯤ ꯀꯌꯥꯝ ꯐꯥꯔꯝꯃꯅꯤ? ꯑꯣ, ꯈꯨꯖꯤꯟ ꯈꯨꯅꯥꯟ ꯊꯣꯛꯇꯒꯤ ꯂꯤꯊꯣꯔꯛꯂꯒ ꯅꯪꯅ ꯐꯥꯕ ꯉꯝꯍꯧꯗꯕꯗꯣ, ꯃꯗꯨꯅꯤ ꯑꯩꯅ ꯐꯥꯔꯤꯕꯁꯤ꯫ ꯅꯥꯟꯊꯣꯛꯈꯤꯕ ꯉꯥ ꯆꯥꯎꯋꯦꯗꯣ, ꯃꯗꯨꯅꯤ꯫ ꯃꯗꯨꯗ ꯅꯥꯟꯊꯣꯛꯈꯤꯕ ꯑꯆꯧ ꯑꯆꯧꯕꯁꯤꯡꯗꯨꯅꯤ ꯑꯩꯅ ꯌꯦꯠꯂꯣꯝ ꯃꯥꯏꯔꯣꯝ ꯍꯥꯏꯒꯠ ꯍꯥꯏꯒꯠꯇꯅ ꯐꯥꯔꯤꯕꯁꯤꯡꯗꯣ꯫ ꯊꯥꯖꯗ꯭ꯔꯒ ꯌꯦꯡꯒꯦꯔꯣ? ꯑꯦ, ꯀꯗꯥꯏ, ꯀꯗꯥꯏ? ꯌꯦꯡꯒꯦꯅꯦ ꯑꯝꯇ꯫ ꯅꯪꯒꯤꯗꯣ ꯍꯥꯟꯅ ꯌꯦꯡꯒꯦꯅꯦ꯫ ꯍꯦꯔꯥ, ꯑꯩꯅ ꯍꯪꯕꯅꯤ, ꯑꯩꯅ ꯍꯥꯟꯅ ꯌꯦꯡꯒꯦꯁꯦ꯫ ꯑꯣ, ꯑꯗꯨꯕꯨꯕ, ꯏꯇꯥꯎꯗꯤ ꯏꯆꯦꯜ ꯃꯊꯛꯇ ꯆꯨꯞꯄꯅꯤꯗꯣ꯫ ꯑꯩꯅ ꯏꯔꯩ ꯃꯈꯥꯁꯤꯗ, ꯑꯗꯨꯁꯨ ꯀꯕꯣ ꯅꯥꯄꯤ ꯃꯔꯛ ꯑꯁꯤꯗ ꯆꯨꯞꯂꯤꯕ꯫ ꯍꯥꯏꯕꯗꯤ, ꯏꯇꯥꯎꯅ ꯍꯦꯟꯅ ꯐꯥꯕꯤꯔꯝꯒꯅꯤ꯫ ꯑꯩꯗꯤ ꯉꯈꯥ ꯉꯥꯃꯨ ꯃꯉꯥꯏꯔꯦꯗꯣ ꯑꯩꯅ ꯐꯥꯔꯝꯒꯗꯧꯔꯤꯕ꯫ ꯑꯣ, ꯑꯗꯨꯅꯅꯦ, ꯏꯇꯥꯎꯒꯤ ꯉꯥꯖꯥꯎ ꯃꯌꯥꯝ ꯑꯗꯣ, ꯑꯗꯨ ꯍꯥꯟꯅ ꯌꯦꯡꯒꯦ ꯍꯥꯏꯖꯕꯅꯤ꯫ ꯍꯥꯏ ꯍꯥꯏ, ꯀꯕꯣ ꯅꯥꯄꯤ ꯃꯔꯛꯇꯅꯅꯦ ꯉꯥ ꯍꯦꯟꯅ ꯂꯩ ꯍꯥꯏꯕꯅꯤ꯫ ꯅꯪꯒꯤꯗꯨ ꯌꯦꯡꯉꯒꯅꯦ ꯑꯩꯒꯤꯁꯨ ꯑꯃꯨꯛ ꯌꯦꯡꯖꯧꯕ꯫ ꯀꯧꯅꯥ ꯃꯔꯛꯇꯁꯨ ꯉꯥ ꯑꯆꯧ ꯑꯆꯧꯕ ꯂꯩ ꯍꯥꯏꯅꯔꯤꯗꯨꯗꯤ꯫ ꯉꯥꯀꯤꯆꯧꯗꯒꯤ, ꯉꯥꯃꯨꯗꯒꯤ, ꯐꯥꯕꯧ ꯉꯥꯗꯒꯤ, ꯕꯣꯒ꯭ꯔꯥꯗꯒꯤ ꯃꯌꯥꯝ ꯑꯃ ꯂꯩ ꯍꯥꯏꯅꯔꯤꯕꯅꯤ꯫ ꯀꯕꯣ ꯅꯥꯄꯤ ꯃꯔꯛꯇꯕꯨ ꯀꯔꯤ ꯂꯩꯗꯧꯔꯤꯒꯦ? ꯈꯥꯖꯤꯡꯃꯛ ꯃꯉꯥꯏꯔꯦꯗꯅ꯫ ꯑꯁ, ꯁꯦ, ꯐꯔꯦꯁꯦ, ꯉꯥ ꯈꯛꯇꯣ ꯀꯣꯟꯅ ꯄꯨꯊꯣꯔꯛꯑꯣ꯫ ꯅꯪ ꯆꯥꯅꯕꯗꯣ ꯑꯝꯇ ꯄꯨꯊꯣꯔꯛꯑꯣꯁꯦ꯫ ꯑꯣ, ꯑꯗꯨ ꯕꯕꯥ, ꯅꯪ ꯇꯨꯡꯒꯣꯟꯗꯣ ꯑꯝꯇ ꯌꯦꯡꯒꯦ, ꯀꯩꯗꯧꯔꯒꯦ? ꯑꯁ, ꯐꯔꯦꯍꯦ ꯃꯁꯤꯗꯤ꯫ ꯑꯣ, ꯌꯥꯔꯦ, ꯁꯦ, ꯑꯩ ꯉꯁꯤꯗꯤ ꯆꯥꯅꯕꯗꯣ ꯄꯨꯔꯛꯇ꯭ꯔꯦꯕ꯫ ꯉꯁꯥꯏ ꯃꯈꯩꯁꯨ ꯅꯨꯡꯁꯥ ꯌꯥꯏꯔꯒ ꯐꯝꯕꯒꯤꯅꯦ, ꯂꯩꯐꯝ ꯆꯥꯐꯝꯒ ꯈꯪꯗ꯭ꯔꯦꯁꯦ꯫ ꯆꯥꯅꯕꯗꯣ ꯈꯤꯇꯪ ꯆꯥꯔꯒ ꯄꯣꯊꯥꯕ ꯌꯥꯕ꯭ꯔꯥ ꯑꯝꯇ ꯌꯦꯡꯁꯤ, ꯏꯇꯥꯎ꯫ ꯍꯣ, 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 ꯆꯥꯔꯁꯤ, ꯆꯥꯔꯁꯤ꯫ ꯂꯥꯛꯑꯣ, ꯂꯥꯛꯑꯣ, ꯏꯇꯥꯎ꯫ ꯃꯁꯤꯒꯤ ꯀꯦꯒꯦ ꯄꯥꯝꯕꯤ ꯃꯈꯣꯡ ꯑꯁꯦ, ꯃꯁꯤꯅ ꯎꯔꯨꯝ ꯈꯔ ꯂꯥꯡꯕꯗꯧꯅ ꯇꯧꯏ꯫ ꯂꯥꯛꯑꯣ, ꯏꯇꯥꯎ, ꯑꯁꯤꯗ ꯑꯣꯏꯅ ꯐꯝꯃꯒ ꯍꯦꯛꯇ ꯄꯣꯊꯥꯔꯨꯔꯁꯤ꯫ ꯆꯪꯉꯣ, ꯆꯪꯉꯣ, ꯆꯪꯉꯣ꯫ ꯍꯦ꯫ ꯏꯇꯥꯎ, ꯅꯪꯕꯨ ꯅꯍꯥꯟꯋꯥꯏꯗꯤ ꯋꯥꯔꯤ ꯅꯨꯡꯉꯥꯏ ꯅꯨꯡꯉꯥꯏꯕꯗ ꯂꯤꯈꯤꯕꯅꯤ꯫ ꯑꯗꯨꯅꯕꯨ ꯅꯇꯥꯎꯅꯁꯨ ꯏꯇꯥꯎ ꯊꯤꯔꯤꯅꯦ꯫ ꯑꯗꯣ ꯋꯥꯔꯤ ꯅꯨꯡꯉꯥꯏꯕ ꯑꯝꯇ ꯂꯤꯌꯨꯗꯅ, ꯑꯋꯥ ꯄꯣꯊꯥꯕ ꯑꯣꯏꯅ ꯆꯥꯅ ꯆꯥꯅ ꯁꯨꯝ ꯇꯥꯁꯦ꯫ ꯋꯥꯔꯤ ꯅꯨꯡꯉꯥꯏꯕ, ꯋꯥꯔꯤ ꯅꯨꯡꯉꯥꯏꯕ, ꯋꯥꯔꯤ ꯅꯨꯡꯉꯥꯏꯕꯁꯤꯕꯨ ꯑꯩꯕꯨ, ꯑꯩꯅꯗꯤ ꯁꯨꯝ ꯋꯥꯔꯤꯁꯤ ꯂꯤꯔꯕꯅꯤꯅ ꯀꯔꯝꯕꯅ ꯅꯨꯡꯉꯥꯏ ꯅꯨꯡꯉꯥꯏꯇꯦ ꯍꯥꯏꯕꯗꯨ ꯃꯗꯨꯃꯛꯇꯤ ꯆꯞ ꯆꯥꯕꯗꯤ ꯈꯪꯗ꯭ꯔꯦ, ꯏꯇꯥꯎ꯫ ꯑꯗꯨꯕꯨ ꯅꯪ ꯈꯨꯗꯣꯝꯕꯤꯅ ꯆꯤꯡ ꯀꯛꯄꯒꯤ, ꯃꯗꯨ ꯅꯨꯡꯉꯥꯏꯕ꯭ꯔꯥꯅꯦ? ꯈꯨꯗꯣꯝꯕꯤꯅ ꯆꯤꯡ ꯀꯛꯄꯗꯨꯕꯨ ꯏꯇꯥꯎꯕꯨ ꯇꯥꯕꯤꯔꯕ꯭ꯔꯣ? ꯍꯧꯖꯤꯛꯀꯤꯗꯨꯕꯨ ꯈꯨꯗꯣꯝꯕꯤꯅ ꯆꯤꯡ ꯀꯛꯄ ꯍꯥꯏꯕ? ꯍꯣꯏ, ꯍꯣꯏ꯫ ꯃꯁꯤꯒꯤ ꯈꯨꯗꯣꯝꯕꯤꯁꯦ, ꯑꯩꯈꯣꯏ ꯈꯨꯗꯣꯝꯕꯤ ꯑꯁꯤꯅ ꯑꯩꯈꯣꯏ ꯆꯤꯡ ꯑꯁꯤ ꯀꯛꯀꯗꯧꯔꯤꯕꯅꯤꯅꯦ꯫ ꯑꯁ, ꯀꯔꯤꯅꯣꯅꯦ ꯈꯨꯗꯣꯝꯕꯤꯅ ꯆꯤꯡ ꯀꯛꯑꯦ ꯍꯥꯏꯁꯤꯕꯣ? ꯅꯠꯇꯦ, ꯋꯥꯔꯤꯅꯦꯅ ꯃꯔꯤꯕꯗꯤ ꯑꯗꯨꯛ ꯃꯌꯥꯏꯗꯣ꯫ ꯍꯣꯏꯗ, ꯋꯥꯔꯤꯅꯤꯗ꯫ ꯐꯔꯦꯅꯦ ꯏꯇꯥꯎ, ꯈꯨꯗꯣꯝꯕꯤꯅ ꯆꯤꯡ ꯀꯛꯄꯩ ꯋꯥꯔꯤꯗꯣ ꯑꯃꯨꯛꯇ ꯂꯤꯌꯨꯅꯦ꯫ ꯍꯩꯁ, ꯈꯨꯗꯣꯝꯕꯤꯅ ꯆꯤꯡ ꯀꯛꯄꯁꯤ꯫ ꯃꯗꯨꯕꯨ ꯇꯥꯔꯒ ꯍꯣꯔꯦꯟ ꯅꯪ ꯍꯟꯈꯤꯕꯗ ꯆꯤꯡ ꯃꯔꯤ ꯃꯉꯥꯗꯤ ꯀꯛꯄ ꯌꯥꯔꯅꯤꯕ꯫ ꯑꯗꯨ ꯋꯥꯔꯤꯁꯤ ꯏꯇꯥꯎ, ꯂꯤꯗꯕ ꯀꯨꯏꯕꯅꯔ ꯀꯔꯤꯅꯣ? ꯍꯣꯔꯦꯟ ꯃꯅꯤꯡ ꯃꯃꯥꯡ ꯌꯥꯎꯗꯕ ꯌꯥꯎꯔꯛꯂꯕꯁꯨ ꯏꯇꯥꯎꯅ ꯃꯔꯨꯞꯅꯤꯅ ꯉꯥꯛꯄꯤꯌꯨꯀꯣ꯫ ꯍꯣꯏ, ꯍꯣꯏꯅꯦ, ꯍꯣꯏꯅꯦ, ꯂꯤꯗ ꯂꯤꯌꯨꯅꯦ꯫ ꯂꯧꯁꯤꯡ ꯑꯣꯏꯅꯤ ꯍꯥꯏꯔꯕꯗꯤ ꯇꯥꯒꯦ ꯍꯥꯏꯔꯤꯕꯅꯤꯅꯦ꯫ ꯑꯦ, ꯂꯧꯁꯤꯡꯒꯤ ꯍꯥꯏꯔꯗꯤ ꯂꯧꯁꯤꯡ ꯉꯥꯛꯇ ꯐꯪꯕ ꯋꯥꯔꯤꯅꯤꯗ꯫ ꯁꯦ, ꯁꯦ, ꯑꯩꯈꯣꯏꯒꯤ ꯅꯤꯡꯊꯧꯒ ꯄꯥꯟꯗ꯭ꯔꯤꯉꯩꯒꯤ ꯃꯇꯝ, ꯌꯥꯝꯅ ꯂꯤꯔꯕ ꯃꯇꯝꯒꯤ ꯋꯥꯔꯤ, ꯊꯥꯏꯅ ꯊꯥꯏꯅ ꯃꯃꯥꯡꯉꯩꯒꯤ ꯋꯥꯔꯤ꯫ ꯃꯗꯨꯗ ꯑꯩꯈꯣꯏꯒꯤ ꯃꯤꯑꯣꯏꯕ ꯖꯥꯠ ꯑꯁꯤ ꯐꯥꯎꯕꯗ ꯐꯤꯖꯣꯜꯒ ꯊꯣꯡꯗ꯭ꯔꯤ ꯍꯥꯏꯖꯔꯤꯕ꯫ ꯀꯔꯝ ꯇꯧꯏ ꯍꯥꯏꯕꯕꯨ, ꯍꯣꯏ, ꯐꯤꯖꯣꯜꯗꯤ ꯊꯣꯡꯉꯕ ꯃꯥꯜꯂꯦꯍꯦ, ꯏꯇꯥꯎ꯫ ꯑꯀꯥꯎꯕꯗꯤ ꯈꯔ ꯈꯔ ꯌꯥꯎꯔꯛꯀꯅꯤꯀꯣ꯫ ꯊꯥꯏꯅ ꯊꯥꯏꯅ ꯃꯃꯥꯡꯉꯩ, ꯌꯥꯝꯅ ꯂꯤꯔꯕ ꯃꯇꯝ ꯍꯥꯏꯇꯥꯔꯦ, ꯃꯗꯨꯗꯩꯗ ꯀꯝꯗꯧꯒꯦ ꯍꯥꯏꯔꯀꯥꯟꯁꯤꯗ, ꯇꯣꯝꯕ ꯀꯧꯕ ꯅꯨꯄꯥ ꯑꯃꯈꯛ ꯂꯩꯔꯝꯃꯤ꯫ ꯃꯥꯁꯦ ꯌꯥꯝꯅ ꯁꯤꯡꯕ, ꯑꯗꯨꯒ ꯃꯁꯥ ꯃꯎꯗꯤ ꯍꯥꯏ ꯀꯥꯟꯗ꯭ꯔꯦ꯫ ꯁꯦ, ꯑꯩꯈꯣꯏꯒꯤ ꯑꯋꯥꯡ ꯂꯩꯀꯥꯏꯒꯤ ꯈꯨꯔꯥ, ꯀꯅꯥ ꯍꯥꯏꯅꯤ? ꯈꯨꯔꯥ ꯉꯧꯕꯗꯣ, ꯈꯨꯔꯥ ꯉꯧꯕꯒ ꯁꯕꯥꯟ ꯃꯨꯇꯤ ꯆꯞ ꯃꯥꯟꯅꯩ꯫ ꯃꯥꯁꯤ, ꯃꯥꯅ ꯃꯁꯥ ꯃꯎ ꯐꯕ ꯍꯥꯏꯕꯁꯤ, ꯑꯩꯈꯣꯏꯅ ꯍꯣꯔꯦꯟ ꯍꯟꯕꯗ ꯇꯥ ꯉꯧꯕꯕꯨ ꯌꯦꯡꯂꯒ ꯃꯗꯨꯒꯤ ꯅꯨꯄꯥꯗꯣ, ꯇꯣꯝꯕ ꯍꯥꯏꯔꯤꯕ ꯅꯨꯄꯥꯗꯣ, ꯃꯗꯨꯃꯛꯅꯤ ꯈꯜꯂꯕꯁꯨ ꯌꯥꯏ꯫ ꯃꯗꯨꯗꯩꯗ ꯀꯝꯗꯧꯒꯦ ꯍꯥꯏꯔꯀꯥꯟꯗ, ꯌꯥꯝꯅ ꯁꯤꯡꯉꯤ ꯃꯥꯁꯦ, ꯃꯁꯥ ꯃꯎꯁꯨ ꯌꯥꯝꯅ ꯐꯩ꯫ ꯇꯧꯕꯇꯕꯨ ꯃꯇꯟꯗꯤ ꯈꯔ ꯇꯟꯕ ꯍꯥꯏꯇꯥꯔꯦ꯫ ꯑꯗꯨꯕꯨ ꯃꯇꯟ ꯇꯜꯂꯦ ꯑꯗꯨꯅꯁꯨ ꯂꯧꯁꯤꯡꯗꯤ ꯂꯩꯕꯅꯤꯅ ꯂꯦꯝꯅꯗꯤ ꯃꯥꯡꯗꯦꯕ꯫ ꯇꯣꯝꯕꯁꯦ ꯅꯣꯡꯃꯗꯤ ꯑꯁꯨꯝꯅ ꯃꯈꯣꯏꯒꯤ ꯂꯩꯀꯥꯏꯒꯤ ꯊꯧꯗꯣꯛ ꯑꯃꯗ ꯃꯍꯥꯛꯇꯣ ꯑꯁꯨꯝꯅ ꯇꯧꯔꯝꯃꯤ꯫ ꯍꯥꯏꯌꯨ, ꯍꯥꯏꯌꯨ, ꯏꯇꯥꯎ꯫ ꯏꯇꯥꯎꯅꯕꯨ ꯋꯥꯔꯤꯗ ꯇꯣꯝꯕ ꯍꯦꯛ ꯅꯞꯄꯕ, ꯇꯣꯝꯕ ꯑꯗꯨꯝ ꯂꯧꯁꯤꯡ ꯂꯩꯔꯗꯕꯅꯤ꯫ ꯍꯥꯏꯌꯨꯅꯦ, ꯍꯥꯏꯌꯨꯅꯦ꯫ ꯇꯣꯝꯕꯗꯣ ꯅꯨꯃꯤꯠꯇꯣ ꯑꯌꯨꯛ ꯉꯟꯇꯥ ꯊꯣꯛꯂꯛꯑꯒꯅꯦ, ꯃꯈꯣꯏꯒꯤ ꯁꯣꯔꯣꯛ ꯑꯗꯨꯗ ꯑꯩ, ꯀꯔꯤꯅꯣꯅꯦ? ꯄꯨꯡꯁꯤꯁꯨ ꯐꯅꯌꯥꯝꯗꯤ ꯌꯥꯝꯃꯦ꯫ ꯑꯩꯅ ꯉꯁꯥꯏꯗꯒꯤ ꯂꯩ ꯂꯩꯗꯅ ꯂꯩꯔꯛ ꯈꯨꯜꯂꯛ ꯐꯥꯎ ꯐꯥꯎꯗꯅ ꯆꯠꯈꯠꯂꯛꯏꯁꯦ꯫ ꯃꯈꯣꯏꯒꯤ ꯀꯣꯟꯗꯣꯡꯗ ꯐꯥꯎꯕꯗ ꯉꯁꯤꯒꯤ 10 ꯈꯨꯜꯂꯛ ꯁꯨꯔꯝꯃꯅꯤꯕ꯫ ꯏꯅꯦꯒꯤ ꯍꯣꯇꯦꯜꯁꯤꯅꯒ ꯍꯥꯡꯗꯕꯅꯦ꯫ ꯉꯁꯤꯁꯤꯕꯨ ꯇꯧꯐꯝꯁꯤ ꯏꯈꯪ ꯈꯪꯉꯣꯏꯗꯧꯔꯤꯗ꯫ ꯅꯠꯇꯦ, ꯅꯍꯥꯟ ꯃꯈꯩ ꯇꯣꯏꯅ ꯇꯣꯏꯅ ꯑꯩꯈꯣꯏ ꯃꯐꯝꯁꯤꯗ ꯊꯦꯡꯅꯩ, ꯎꯅꯩ ꯈꯪꯉꯤ꯫ ꯃꯥꯅꯕꯨ ꯌꯨꯝꯒꯤ ꯊꯕꯛ ꯀꯔꯤ ꯇꯧꯗꯅ ꯃꯐꯝꯁꯤꯗ ꯊꯣꯛꯂꯛꯇ꯭ꯔꯤꯅꯣ ꯁꯤꯅꯤꯗ꯫ ꯉꯁꯤ ꯈꯣꯏꯗꯧ ꯁꯥꯎꯒꯠꯂꯛꯇꯅꯅꯦ, ꯃꯈꯣꯏ ꯂꯩꯔꯛ ꯃꯆꯤꯟꯁꯤꯗ ꯆꯪꯉꯒ ꯑꯩꯅ ꯀꯣꯏꯂꯥꯎ ꯂꯥꯎꯅꯤꯀꯣ꯫ ꯑꯗꯨꯕꯨ ꯃꯥꯝꯊꯣꯏꯕꯒꯤ ꯐꯕ ꯑꯃꯅꯗꯤ, ꯃꯍꯥꯛ ꯂꯥꯛꯄ ꯂꯥꯛꯑꯕꯗꯤ ꯀꯩꯅꯣꯝꯃꯗꯤ ꯑꯗꯨꯝ ꯊꯣꯛꯑꯗꯧꯅꯤ꯫ ꯑꯩꯉꯣꯟꯗꯗꯤ ꯃꯍꯥꯛ ꯄꯨꯟꯕꯁꯦ ꯌꯥꯝꯅ ꯀꯥꯟꯅꯕ꯫ ꯑꯩꯕꯨ ꯃꯈꯣꯏ ꯌꯨꯝꯗ ꯍꯦꯛ ꯆꯪꯉꯨ ꯐꯗꯣꯏ ꯖꯥꯠꯂꯅꯦ? ꯍꯣꯏ, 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 ꯍꯣꯏ꯫ ꯑꯔꯥꯡꯕꯤ, ꯅꯀꯣꯛꯇꯨ ꯂꯤꯊꯣꯔꯛꯀꯅꯨꯅꯦ ꯅꯪꯕꯨ꯫ ꯅꯀꯣꯛꯇꯨ ꯂꯤꯊꯣꯔꯛꯑꯗꯤ ꯍꯨꯏꯁꯤꯕꯨ, ꯅꯪꯕꯨ ꯅꯀꯣꯛꯇꯨ ꯑꯝꯇ ꯂꯤꯁꯜꯂꯨ ꯀꯩꯗꯧꯔꯒꯦ? ꯐꯨꯔꯤꯠꯁꯤꯅꯒ ꯃꯔꯣꯟ ꯑꯃ ꯁꯦꯒꯥꯏꯕꯅꯦ ꯑꯩꯕꯨ꯫ ꯃꯗꯨꯒꯤ ꯑꯉꯥꯡꯗꯨꯕꯨ, ꯃꯗꯨꯕꯨ ꯑꯩꯅ ꯑꯃꯨꯛ ꯀꯣꯛꯊꯣꯛꯅꯒꯗꯧꯔꯤꯕ ꯖꯥꯠꯂꯣ? ꯍꯣꯏ, ꯍꯣꯏ, ꯂꯥꯡꯕꯤ, ꯅꯪ ꯅꯀꯣꯛ ꯂꯩꯊꯣꯔꯛꯄ ꯌꯥꯗꯦꯀꯣ꯫ ꯍꯣꯏ, ꯂꯥꯡꯕꯤ, ꯅꯣꯏꯅ ꯅꯀꯣꯛ ꯂꯩꯊꯣꯔꯛꯀꯅꯨ ꯍꯥꯏꯔꯒ ꯅꯪ ꯀꯛ ꯀꯛ ꯁꯨꯝ ꯂꯩꯊꯣꯔꯤꯗꯨꯕꯨ ꯀꯔꯤꯒꯤꯅꯣ? ꯑꯁ, ꯃꯁꯤꯒꯤ ꯑꯉꯥꯡ ꯑꯁꯤꯁꯨ ꯑꯁꯤꯗ ꯎꯪ ꯎꯪꯗꯅ ꯂꯩ ꯂꯩꯗꯅ ꯆꯠꯇꯅ ꯂꯩꯔꯦꯗꯅ꯫ ꯑꯣ, ꯉꯁꯤꯗꯤ ꯈꯪꯒꯅꯤꯕ ꯑꯃ꯫ ꯏꯁ, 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 ꯇꯧꯔꯤꯁꯤ ꯌꯦꯡꯉꯨꯅꯦꯍꯦ꯫ ꯀꯩꯅꯣ ꯃꯥꯅ ꯌꯦꯞꯄꯛꯏꯁꯦ? ꯃꯥꯒꯤꯁꯤ ꯃꯔꯨ ꯑꯣꯏꯕ ꯄꯣꯠ ꯑꯃꯗꯤ ꯁꯨꯡꯑꯣꯏ ꯑꯣꯏꯔꯅꯤꯁꯦ꯫ ꯅꯠꯇ꯭ꯔꯒꯅ ꯉꯔꯥꯡ ꯉꯥꯡꯅꯈꯤꯕꯗꯣ ꯑꯣꯏꯖꯥꯠꯂꯣ? ꯉꯔꯥꯡ ꯉꯥꯡꯅꯈꯤꯕꯗꯨꯗꯤ ꯍꯨꯏꯅꯤ꯫ ꯇꯥ ꯆꯥꯎꯕꯒꯤ ꯍꯨꯏ ꯃꯥꯅ ꯇꯔꯥꯏ ꯇꯔꯥꯏꯅ ꯁꯨꯃꯥꯏꯅ ꯌꯦꯞꯄꯒ ꯄꯨꯔꯛꯄ ꯉꯝꯃꯣꯏ꯫ ꯑꯣ, ꯃꯥꯝꯊꯣꯏꯕ! ꯍꯥꯏ, ꯏꯕꯨꯡꯉꯣ ꯇꯣꯝꯕ꯫ ꯍꯣꯏ, ꯂꯥꯎꯅꯦ ꯅꯪꯕꯣ꯫ ꯉꯁꯤꯗꯤ ꯅꯪ ꯑꯉꯛꯄ ꯑꯃ ꯎꯠꯀꯦ꯫ ꯂꯥꯎꯅꯦ ꯅꯪꯕꯣ, ꯆꯪꯁꯤꯜꯂꯛꯎꯅꯦ꯫ ꯀꯔꯤ? ꯀꯔꯤ ꯇꯧꯔꯒꯦ? ꯃꯃꯥ, ꯑꯩꯗꯤ ꯑꯁ ꯃꯥꯝꯕꯒꯤ ꯁꯦꯒꯥꯛ ꯇꯣꯡꯊꯣꯛꯑꯒ ꯂꯥꯛꯏꯁꯦ ꯈꯪꯅꯤꯡꯈ꯭ꯔꯦꯕꯣ ꯑꯩꯗꯤ꯫ ꯑꯝꯇ ꯍꯥꯏꯌꯨ, ꯀꯩꯗꯧꯔꯒꯦ ꯅꯆꯥꯗ? ꯅꯠꯇꯦ, ꯅꯪꯕꯨ ꯑꯩꯒꯤ ꯄꯨꯛꯆꯦꯞ ꯑꯁꯤꯕꯨ ꯀꯔꯤꯕꯨ ꯃꯥꯜꯂꯨꯔꯒꯦꯅꯦ? ꯑꯣ, ꯌꯥꯔꯦ, ꯌꯥꯔꯦ, ꯈꯪꯉꯦ꯫ ꯌꯥꯔꯦ, ꯃꯤ ꯂꯩꯇ꯭ꯔꯤꯉꯩꯁꯤꯗꯅꯦ ꯑꯝꯇ ꯄꯨꯊꯣꯔꯛꯎꯁꯦ꯫ ꯀꯩꯅꯣ ꯌꯦꯡꯒꯦꯕ꯫ ꯃꯁꯤ ꯑꯉꯥꯡꯁꯤꯅ ꯍꯦꯛ ꯇꯧꯊꯣꯔꯛꯄ ꯑꯃ꯫ ꯑꯣ, ꯑꯩꯈꯣꯏ ꯂꯩꯀꯥꯏꯒꯤꯅꯦ꯫ ꯇꯥ ꯆꯥꯎꯕ ꯍꯣꯏꯒꯤ ꯏꯪꯈꯣꯜ ꯑꯗꯨꯗ ꯑꯩꯅ ꯑꯩꯈꯣꯏꯒꯤ ꯁꯟ ꯆꯪꯉꯦꯗꯅ ꯇꯥꯟꯊꯣꯛꯄ ꯆꯪꯉꯨꯕ꯫ ꯃꯗꯨꯗꯒꯤꯗ ꯃꯍꯥꯛꯀꯤ ꯅꯨꯄꯤ ꯊꯔꯣꯁꯪꯗꯣ, ꯊꯔꯣꯁꯪꯅ ꯊꯥ 5-6 ꯆꯪꯅ ꯂꯣꯏꯖꯔꯛꯄ ꯌꯦꯟꯕꯥ ꯂꯥꯕ, ꯀꯣꯛ ꯀꯣꯛ ꯂꯥꯎꯕ, ꯕꯥ ꯕꯥ ꯂꯥꯎꯕ ꯃꯩꯇꯩ ꯌꯦꯟꯅꯤꯅꯦꯍꯦ ꯅꯪ ꯃꯥꯝꯃꯅ ꯄꯨꯔꯛꯂꯤꯕꯁꯦ꯫ ꯉꯥꯏꯈꯣ, ꯌꯦꯡꯒꯦ꯫ ꯃꯥꯝꯃꯒꯤꯗꯨ ꯑꯣꯟꯅꯔꯝꯒꯗꯕ ꯁꯣꯏꯗꯅ ꯃꯥꯜꯂꯤ꯫ ꯑꯃꯨꯛꯇ ꯌꯦꯡꯒꯦꯁꯦ ꯃꯥꯝꯃꯁꯦ꯫ ꯍꯣꯏ, ꯅꯪꯕꯨ ꯀꯔꯤꯅꯣ ꯃꯇꯥꯡ ꯆꯥꯗꯅ ꯐꯔꯛ ꯐꯨꯔꯛꯂꯤꯕꯗꯤ? ꯀꯥꯏ, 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 ꯀꯥꯏ? ꯁꯦ, ꯁꯦ, ꯑꯩ ꯌꯦꯡꯒꯦꯁꯦ꯫ ꯑꯦ, ꯍꯥꯏ, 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 ꯃꯥꯃ, ꯃꯥꯃꯅ ꯁꯤꯒꯤ ꯌꯦꯟꯕꯤꯁꯤ ꯀꯩꯗꯧꯕꯩ ꯄꯨꯔꯒ ꯂꯥꯛꯏꯅꯣ? ꯁꯤꯗꯤ ꯇꯥ ꯆꯥꯎꯕꯅ ꯅꯨꯡꯇꯤꯒꯤ ꯌꯦꯟ ꯇꯨꯅꯕ ꯆꯠꯂꯤꯕꯗꯣ ꯃꯁꯤꯒꯤ ꯌꯦꯟꯕꯤꯁꯤ ꯌꯥꯎꯗ꯭ꯔꯕꯗꯤ ꯃꯥꯡꯉꯦꯗꯅ꯫ ꯑꯣ, ꯑꯗꯨꯕꯣꯕ, ꯆꯥꯎꯕꯅ ꯀꯩꯗꯧꯗꯧꯔꯤꯒꯦ? ꯊꯔꯣ ꯁꯪꯒ ꯆꯥꯎꯕ ꯀꯅꯥ ꯁꯥꯊꯤꯕ ꯍꯦꯟꯒꯦ? ꯑꯣ, ꯅꯠꯇꯦ ꯃꯥꯃꯥ, ꯊꯔꯣ ꯁꯪꯒ ꯂꯣꯏꯕ ꯌꯦꯟꯗꯨꯕꯨ ꯄꯨꯔꯛꯂꯕꯗꯤ ꯐꯩꯌꯦ꯫ ꯇꯥ ꯆꯥꯎꯕꯅ ꯇꯣꯏꯅ ꯇꯨꯅꯕ ꯆꯠꯂꯤꯕ ꯌꯦꯟꯕꯥ ꯑꯗꯨꯅꯦ ꯃꯁꯤꯗꯤ꯫ ꯑꯣ, ꯑꯗꯨꯕꯣꯕ, ꯆꯥꯎꯕꯅ ꯀꯩꯗꯧꯗꯧꯔꯤꯒꯦ? ꯃꯥꯅ ꯀꯔꯝ ꯈꯪꯒꯗꯧꯔꯤꯒꯦ? ꯅꯠꯇꯦ ꯅꯪꯕꯨ, ꯃꯁꯤꯕꯨ, ꯃꯁꯤ ꯌꯥꯎꯔꯔꯣꯏ ꯍꯥꯏꯔꯤꯕ꯭ꯔꯥꯅꯦ? ꯃꯥꯃꯥ, ꯀꯔꯤꯒꯨꯝꯕ ꯌꯦꯟꯁꯤ ꯊꯤꯕ ꯂꯥꯛꯑꯗꯤ ꯃꯥꯃ ꯀꯩ ꯈꯨꯝꯅꯤ? ꯑꯦ, ꯑꯗꯨꯛ ꯂꯥꯏꯕ ꯋꯥꯗꯨꯕꯨ ꯅꯪꯅ ꯑꯩꯉꯣꯟꯗ ꯍꯪꯉꯤꯗꯨꯕꯨ ꯇꯣꯝꯕ? ꯇꯣꯝꯕ, ꯅꯪꯁꯤ, ꯅꯪ ꯃꯥꯃꯗꯗꯤ ꯅꯍꯥꯟ ꯃꯈꯩ ꯂꯧꯁꯤꯡ ꯁꯤꯡꯕꯅꯤꯗꯅ ꯈꯜꯂꯨꯕꯅꯤꯅꯦ꯫ ꯑꯣ, ꯆꯥꯎꯕꯅ ꯍꯣꯔꯦꯟ ꯂꯥꯛꯂꯒꯅꯅꯦ, "ꯍꯩ, ꯆꯥꯎꯕ, ꯅꯍꯥꯛꯀꯤ ꯌꯦꯟ ꯑꯁꯤꯒ ꯃꯥꯟꯅꯕ ꯃꯥꯂꯦꯝ ꯑꯁꯤꯗ ꯀꯌꯥꯃꯨꯛ ꯂꯩ ꯅꯪ ꯈꯪꯕ꯭ꯔꯥ? ꯅꯪꯒꯤ ꯌꯦꯟ ꯀꯔꯝ ꯑꯣꯏꯔꯤ ꯅꯍꯥꯛ ꯀꯔꯝ ꯈꯪꯉꯤꯅꯣ?" ꯋꯥꯍꯪ ꯑꯁꯤ ꯍꯪꯖꯟꯕꯗ ꯆꯥꯎꯕꯗꯨ ꯃꯀꯣꯛ ꯉꯥꯎꯔꯗꯕꯅꯤꯅꯦ, ꯉꯥꯎꯔꯗꯕ꯫ ꯇꯣꯝꯕ ꯅꯪꯕꯣ꯫ ꯑꯁ, ꯆꯥꯎꯕꯗꯕꯨ ꯑꯗꯨꯝꯅ ꯈꯨꯝꯒꯗꯧꯔꯤꯕ? ꯐꯔꯦꯅꯦ ꯃꯥꯃ, ꯑꯗꯨꯗꯤ ꯀꯔꯤꯒꯨꯝꯕ ꯆꯥꯎꯕ ꯂꯥꯛꯑꯦꯅ ꯈꯜꯂꯁꯤ꯫ ꯑꯗ ꯆꯥꯎꯕꯅ ꯃꯥꯒꯤ ꯌꯦꯟꯕꯤꯒꯤ ꯃꯇꯨ, ꯁꯑꯣꯡ ꯁꯥꯗꯥ ꯈꯪꯕꯅꯤꯅ ꯃꯍꯥꯛꯅ ꯎꯠꯊꯣꯛꯈ꯭ꯔꯕꯅ ꯑꯃꯨꯛ ꯀꯝꯗꯧꯕ ꯏꯕꯥꯅꯤ? ꯑꯣ, ꯃꯇꯨ ꯐꯣꯏꯗꯣꯛꯈ꯭ꯔꯀꯥꯟꯗꯗꯤꯅꯦ, ꯌꯦꯟ ꯑꯁꯤꯒꯤ ꯆꯥꯎꯕ ꯁꯥꯡꯕ ꯄꯨꯝꯅꯃꯛ ꯀꯣꯛꯈ꯭ꯔꯗꯕꯅꯤꯅꯦ, ꯇꯣꯝꯕ ꯅꯪꯕꯣ꯫ ꯃꯥꯃꯥ, ꯑꯗꯨ ꯑꯣꯏꯔꯒꯅ ꯇꯥ ꯆꯥꯎꯕꯅ ꯊꯕꯛ ꯍꯜꯂꯛꯇ꯭ꯔꯤꯉꯩꯁꯤꯗ ꯃꯈꯣꯏ ꯀꯣꯟꯗꯣꯡ ꯐꯥꯎꯔꯒꯁꯨ ꯆꯠꯇꯣꯏꯅꯤ꯫ ꯑꯗꯣ ꯃꯥꯃꯣꯏꯗ ꯈꯥꯡ ꯐꯖꯕ ꯑꯃ ꯇꯧꯔꯒ ꯑꯩꯈꯣꯏ ꯉꯧꯈꯠꯂꯨꯔꯁꯤꯔꯣ? ꯑꯩꯈꯣꯏꯗ ꯑꯃꯨꯛ ꯆꯪꯉꯒ ꯉꯧꯈꯠꯄ ꯍꯥꯏꯕ? ꯀꯔꯤ ꯇꯣꯝꯕ ꯅꯪ ꯉꯥꯡꯉꯤꯗꯨꯕꯣ? ꯌꯦꯟꯁꯨ ꯑꯩꯅ ꯄꯨꯊꯣꯔꯛꯂꯦ, ꯑꯗꯨꯁꯨ ꯑꯩꯅ ꯋꯥꯅ ꯍꯨꯔꯒ ꯄꯨꯊꯣꯔꯛꯂꯤꯕ꯫ ꯃꯗꯨꯗꯩꯗ ꯑꯩꯈꯣꯏꯗ ꯑꯃꯨꯛ ꯆꯪꯁꯤꯜꯂꯒ ꯉꯧꯔꯕ ꯑꯗꯨꯗꯤ ꯅꯪ ꯅꯗꯣꯟꯒꯤ ꯃꯑꯣꯡꯗꯨꯒ꯫ ꯍꯣꯏ, ꯇꯣꯝꯕ ꯅꯪ ꯋꯥꯗꯨ ꯌꯥꯗꯦꯗ꯫ ꯑꯁ꯫ ꯃꯗꯨ ꯅꯠꯇꯕ ꯑꯃ ꯈꯜꯂꯨ꯫ ꯃꯥꯃꯥ, ꯅꯠꯇꯦꯅꯦ, ꯇꯥ ꯆꯥꯎꯕꯗꯤꯅꯦ ꯑꯩꯈꯣꯏ ꯌꯨꯝꯊꯪꯅꯕꯗ ꯇꯣꯏꯅ ꯂꯥꯛꯑꯦ꯫ ꯅꯠꯇ꯭ꯔꯒꯅ ꯇꯥ ꯆꯥꯎꯕꯅꯁꯨ ꯅꯤꯡꯊꯤꯅ ꯆꯥꯖꯕ ꯌꯥꯅꯕ ꯑꯩꯈꯣꯏ ꯌꯨꯝꯗ ꯑꯣꯏꯅ ꯉꯧꯔꯁꯤ ꯍꯥꯏꯔꯤꯕ꯭ꯔꯣ? ꯅꯈꯣꯏꯗ ꯇꯣꯏꯅ ꯂꯥꯛꯏ ꯍꯥꯏꯕ? ꯍꯣꯏꯅꯦ, ꯃꯥꯃꯥ꯫ ꯀꯔꯤ ꯇꯣꯝꯕ ꯅꯪ ꯍꯥꯏꯗꯨꯕꯨ ꯑꯆꯨꯝ ꯋꯥꯔꯅꯦ? ꯍꯣ, ꯃꯥꯃꯥ, ꯑꯆꯨꯝꯕꯅꯦ꯫ ꯑꯗꯨꯅꯅꯦ, ꯑꯩꯈꯣꯏꯗꯗꯤ ꯌꯥꯔꯔꯣꯏ꯫ ꯃꯥꯃꯣꯍꯣꯏꯗ ꯆꯥꯁꯦꯕ꯫ ꯑꯩꯈꯣꯏꯗ ꯆꯥꯕꯕꯨꯗꯤ ꯌꯥꯕ, ꯃꯗꯨꯗꯩꯗ ꯅꯗꯣꯟꯒꯤ ꯃꯑꯣꯡꯗꯨꯗ ꯑꯩꯁꯤ ꯋꯥꯈꯜꯁꯤ ꯈꯟꯖꯥꯟꯅꯔꯤꯕꯅꯤꯅꯦ꯫ ꯁꯦ, ꯏꯟꯗꯣꯟ ꯍꯥꯏꯗꯣꯏꯗꯨꯁꯨꯅꯦ ꯈꯪꯉꯤ꯫ ꯑꯗꯨ ꯃꯥꯃꯁꯦ, ꯅꯆꯥ ꯍꯥꯏꯒꯦꯁꯦ꯫ ꯏꯃꯨꯡꯗꯒꯤꯅꯦ ꯈꯥꯡꯒ ꯇꯤꯜꯍꯧ ꯆꯅꯝ ꯑꯂꯨ ꯈꯔ ꯄꯨꯊꯣꯛꯂꯦꯔꯒꯅꯦ, ꯃꯥꯃꯣꯏꯒꯤ ꯃꯅꯤꯡ ꯂꯧꯕꯨꯛꯇꯣ, ꯃꯗꯨꯒꯤ ꯂꯧꯔꯤ ꯃꯇꯠ ꯑꯃ ꯀꯛꯊꯠꯂꯒ ꯍꯦꯛꯇ ꯇꯧꯔꯒ ꯂꯣꯏꯔꯦ ꯀꯩꯗꯧꯔꯒꯦ ꯃꯥꯃ? ꯍꯣꯏ, ꯇꯣꯝꯕ, ꯃꯗꯨꯁꯨ ꯌꯥꯔꯣꯏꯅꯦ ꯅꯪꯕꯣ꯫ ꯅꯪ ꯑꯩ ꯄꯨꯜꯂꯛꯂꯤꯕꯁꯤ ꯉꯁꯤ ꯉꯔꯥꯡꯇ ꯅꯠꯇꯦꯗ꯫ ꯑꯗꯨꯒ ꯅꯪ ꯑꯩꯅ ꯆꯠꯊꯔꯛꯂꯤꯕ ꯊꯧꯑꯣꯡ ꯅꯤꯇꯤ ꯄꯨꯝꯅꯃꯛ ꯑꯁꯤ ꯂꯩꯀꯥꯏ ꯈꯨꯟꯖꯥ ꯄꯨꯝꯅꯃꯛꯅ ꯈꯪꯂꯕꯅꯤꯅꯦ ꯇꯣꯝꯕ꯫ ꯑꯩꯈꯣꯏ ꯑꯅꯤꯅ ꯆꯥꯔꯗꯕꯨ ꯑꯩꯈꯣꯏ ꯑꯅꯤꯅ ꯄꯨꯊꯣꯛꯂꯒ ꯆꯥꯕꯅꯤꯗꯅꯗꯤ ꯃꯌꯥꯝꯅ ꯈꯜꯂꯣꯏ ꯍꯥꯏꯔꯤꯕ꯫ ꯍꯨꯔꯛꯄꯅꯦꯁꯦ ꯑꯗꯨꯃꯛ ꯈꯪꯂꯗꯕꯅꯤꯅꯦ, ꯈꯪꯂꯗꯕ꯫ ꯍꯣꯏꯅꯦ ꯃꯥꯃ, ꯃꯥꯃꯒꯤ ꯋꯥꯈꯜꯗꯨꯁꯨ ꯆꯨꯝꯃꯤ꯫ ꯑꯩꯈꯣꯏꯅ ꯍꯨꯔꯛꯂꯤꯕꯁꯤ ꯀꯨꯏꯔꯦ꯫ ꯂꯩꯀꯥꯏ ꯃꯌꯥꯝ ꯆꯪꯗꯅ ꯈꯥꯡꯗꯨꯗꯒꯤ ꯂꯧꯊꯒꯦꯗꯅ ꯑꯩꯈꯣꯏꯅ ꯍꯣꯠꯅꯔꯤꯉꯩꯗꯨꯗ ꯍꯦꯛ ꯄꯨꯔꯒ ꯆꯠꯈ꯭ꯔꯣ꯫ ꯑꯗꯨꯅꯤ, ꯑꯗꯨꯅꯤ꯫ ꯃꯥꯃ, ꯑꯗꯨꯗꯤꯅꯦ, ꯅꯆꯥꯅ ꯉꯁꯥꯏꯗꯒꯤ ꯍꯥꯏꯖꯔꯤꯕ ꯃꯥꯃꯣꯏꯗ ꯆꯥꯁꯤ, ꯆꯥꯁꯤ ꯍꯥꯏꯕꯗꯣ ꯑꯗꯨꯝ ꯇꯥꯔꯗ꯭ꯔꯥ, ꯃꯥꯃ? ꯇꯣꯝꯕ, ꯅꯪꯕꯨ ꯑꯩꯕꯨ꯫ ꯍꯣꯏꯗ, ꯂꯥꯏꯕꯛ ꯌꯦꯡꯕ ꯑꯗꯨꯅꯤ, ꯅꯟꯗꯣꯅꯤꯗꯅ꯫ ꯑꯦ, ꯑꯗꯨꯕꯨꯅꯦ, ꯅꯟꯗꯣꯟꯗ ꯍꯣꯔꯦꯟ ꯅꯪꯅ ꯋꯥꯅ ꯂꯣꯏꯖꯕ ꯌꯦꯟꯕꯥꯅꯤꯗꯨꯅ ꯈꯨꯝꯒꯗꯕꯅꯤꯀꯣ꯫ ꯃꯗꯨ ꯈꯨꯝꯗ꯭ꯔꯕ, ꯅꯪ ꯃꯥꯝꯒꯤ ꯄꯨꯟꯁꯤꯗꯤ ꯅꯟꯗꯣꯟꯒꯤ ꯃꯈꯨꯠꯇ ꯑꯗꯨꯃꯛ ꯂꯥꯜꯂꯦ꯫ ꯃꯥꯃ, ꯃꯥꯃꯅ ꯍꯥꯏꯔꯤꯕ ꯋꯥꯗꯨ ꯑꯁ ꯑꯩꯅ ꯍꯥꯏꯕꯗ ꯃꯥꯟꯗꯤ ꯃꯥꯜꯂꯣꯏꯍꯦ꯫ ꯑꯣ, ꯑꯗꯨꯕꯨ ꯃꯥꯟꯗ꯭ꯔꯁꯨꯅꯦ, ꯃꯥꯟꯅꯕ ꯍꯣꯠꯅꯕ ꯇꯥꯕ꯫ ꯑꯗꯨ ꯑꯣꯏꯔꯕꯗꯤ ꯅꯪ ꯑꯩ ꯑꯗꯨꯝ ꯆꯥꯗ꯭ꯔꯦ꯫ ꯍꯣꯏꯅꯦ, ꯐꯔꯦꯅꯦ ꯃꯥꯃ, ꯆꯪꯉꯁꯤꯅꯦ꯫ ꯆꯪꯉꯁꯤ ꯇꯣꯝꯕ꯫ ꯃꯥꯃ, ꯆꯤꯟ ꯊꯤ ꯍꯥꯏꯅꯤꯍꯦ꯫ ꯃꯥꯃꯅ ꯉꯔꯥꯡ ꯈꯥꯕꯩ ꯊꯥꯕꯗꯒꯤ, ꯑꯁ, ꯃꯗꯨꯒꯤ ꯍꯦꯟꯖꯥꯡꯗꯨꯅꯒ ꯍꯥꯎꯕꯁꯤꯗꯤꯀꯣ ꯃꯥꯃ꯫ ꯑꯁ, ꯍꯧꯖꯤꯛ ꯐꯥꯎꯕꯗ ꯌꯥ ꯍꯟꯕ ꯂꯣꯏꯗ꯭ꯔꯤꯅꯤ ꯃꯥꯃ ꯑꯩꯕꯣ꯫ ꯑꯋꯣꯏ ꯋꯥꯔꯅꯤ ꯇꯣꯝꯕ꯫ ꯑꯁ, ꯃꯍꯥꯎꯒ ꯍꯟꯗ꯭ꯔꯤ ꯃꯥꯃ꯫ ꯏꯕꯨꯡꯉꯣ ꯇꯣꯝꯕ, ꯅꯪꯒꯤ ꯊꯥꯒꯠ ꯋꯥꯍꯩ ꯃꯌꯥꯝꯁꯤꯗꯤ, ꯅꯪ ꯃꯥꯃꯗꯤ, ꯑꯁ, ꯃꯊꯪꯒꯁꯨ ꯑꯃꯨꯛ ꯊꯣꯡꯁꯤꯔꯣ? ꯑꯁ, ꯑꯗꯨꯕꯨꯗꯤ ꯃꯥꯃꯒ ꯄꯨꯟꯖꯕꯒꯤ ꯃꯍꯩꯅꯤꯗꯅ꯫ ꯅꯃꯥꯛꯁꯨ ꯀꯔꯤ ꯍꯥꯏꯔꯨꯅꯤ, ꯃꯥꯝꯃꯒꯤꯗꯃꯛ ꯉꯁꯤ ꯐꯥꯎꯗ ꯂꯦꯞꯇꯅ ꯂꯥꯛꯏꯁꯤꯅꯤ꯫ ꯑꯗꯨꯕꯨ ꯅꯪꯁꯨ ꯅꯣꯡꯃ ꯐꯥꯗꯣꯛꯇꯤ ꯅꯪꯅ ꯍꯨꯔꯒ ꯄꯨꯔꯛꯄꯅꯤ ꯍꯥꯏꯕꯁꯤꯃꯇꯪ ꯅꯪ ꯃꯥꯝꯃꯗꯒ ꯎꯠꯂꯕꯗꯤ ꯃꯥꯝꯃꯒꯤ ꯊꯃꯣꯏ ꯑꯁꯤꯅ ꯀꯌꯥꯗ ꯍꯔꯥꯎꯒꯗꯕ꯫ ꯅꯠꯇ꯭ꯔꯒ ꯉꯁꯤꯗꯤ ꯅꯪ ꯑꯣꯏꯅ ꯇꯧꯔꯒꯦꯔꯣ, ꯇꯣꯝꯕ? ꯃꯥꯝꯃ, ꯑꯗꯨꯕꯨꯗꯤ ꯀꯩꯁꯨ ꯂꯩꯕ ꯅꯠꯇꯦꯗ, ꯍꯨꯕ ꯀꯥꯏꯗꯨꯗꯤ꯫ ꯅꯃꯥꯡꯅ ꯇꯧꯗꯅꯗ ꯂꯥꯛꯑ ꯄꯣꯠꯅꯤ꯫ ꯀꯔꯝ ꯃꯇꯝ ꯇꯧꯔꯤꯕ? ꯍꯣ, ꯃꯥꯝꯃꯅ ꯈꯪꯗ ꯇꯧꯏꯅꯦ꯫ ꯃꯥꯝꯃꯅꯒ ꯉꯔꯥꯡ ꯅꯍꯥꯟꯗ ꯄꯨꯔꯛꯏꯕ ꯇꯥ ꯆꯥꯎꯕꯒꯤ ꯌꯦꯟ, ꯃꯃꯥꯡꯒꯤ ꯊꯕꯤꯒꯤ ꯃꯥꯏꯔꯦꯟ꯫ ꯅꯃꯥꯡꯅ ꯈꯨꯠ ꯊꯥꯔꯝꯂꯕ ꯃꯐꯝ ꯉꯥꯛꯇꯅꯤꯗ꯫ ꯍꯣꯏꯁꯦ, ꯃꯥꯝꯃ, ꯀꯩꯁꯨ ꯈꯜꯂꯨꯅꯨꯁꯦ꯫ ꯃꯤꯁꯦ ꯃꯥꯒꯤ ꯃꯥꯒꯤ ꯃꯇꯥꯡꯅꯤ꯫ ꯑꯩꯅ ꯇꯧꯕ ꯀꯥꯟꯁꯨ ꯑꯗꯨꯝ ꯂꯥꯛꯀꯅꯤꯗ, ꯃꯥꯝꯃ꯫ ꯑꯣ, ꯑꯗꯨꯕꯨꯕ, ꯏꯕꯨꯡꯉꯣꯅ ꯇꯧꯔꯝꯕꯗꯤ ꯌꯥꯏꯌꯦꯕꯀꯣ꯫ ꯑꯗꯨꯕꯨ ꯃꯥꯝꯃꯗꯤ ꯈꯪꯗꯕꯅ ꯑꯗꯨꯛ ꯍꯪꯕꯅꯦꯕ꯫ ꯑꯗꯨꯕꯨ ꯉꯁꯤꯗꯤ ꯏꯕꯨꯡꯉꯣꯒꯤ ꯂꯧꯁꯤꯡꯁꯤꯡ ꯑꯗꯨ ꯁꯤꯖꯤꯟꯅꯔꯦ ꯍꯥꯏꯔꯒ ꯉꯁꯤꯗꯤ ꯃꯥꯝꯃꯗ ꯑꯃꯇꯪ ꯀꯠꯂꯨꯗꯅ꯫ ꯀꯩꯁꯨ ꯂꯩꯕ ꯅꯠꯇꯦꯗ, ꯃꯥꯝꯃ꯫ ꯁꯦ, ꯍꯧꯖꯤꯛ ꯆꯠꯂꯤꯕꯁꯦ ꯈꯣꯡꯖꯦꯜ ꯈꯤꯇꯪ ꯌꯥꯡꯈꯠꯁꯦ꯫ ꯈꯔ ꯈꯔ ꯆꯠꯁꯤꯁꯦ꯫ ꯅꯃꯥꯛ ꯇꯧꯒꯦ꯫ ꯑꯣ, ꯃꯐꯝꯗꯤ ꯂꯩꯔꯕ꯭ꯔꯣ? ꯑꯁ, ꯃꯐꯝꯒꯤ ꯋꯥꯕꯨ ꯀꯩꯅꯣ, ꯃꯥꯝꯃ? ꯉꯁꯤ ꯐꯥꯎꯕꯗ ꯅꯃꯥꯡꯅ ꯈꯨꯠ ꯊꯤꯟꯕ ꯃꯐꯝ ꯑꯝꯇ ꯂꯦꯝꯅ ꯃꯥꯡꯕ꯭ꯔꯣ? ꯑꯗꯨꯕꯨꯗꯤ ꯃꯥꯡꯈꯤꯗ꯭ꯔꯤꯗ꯫ ꯏꯕꯨꯡꯉꯣ ꯇꯣꯝꯕꯅ ꯇꯧꯕ ꯍꯥꯏꯔꯦꯗꯅ꯫ ꯍꯣꯏꯁꯦ, ꯃꯥꯝꯃ, ꯇꯞꯊꯧ, ꯇꯞꯊꯧ, ꯇꯞꯊꯧ꯫ ꯁꯦ, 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 ꯁꯦ꯫ ꯑꯁꯤꯗ ꯃꯆꯨ ꯁꯪꯕ ꯁꯝꯕꯜ ꯑꯃ ꯈꯥꯔꯤꯕꯁꯦ꯫ ꯀꯔꯥꯏꯅꯣꯅꯦ? ꯇꯨ, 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 ꯑꯁꯤꯗ ꯂꯩꯔꯤꯁꯤꯅꯤꯅꯦ, ꯃꯥꯝꯃ꯫ ꯑꯣ ꯍꯣ ꯍꯣ ꯍꯣ꯫ ꯃꯆꯨ ꯁꯪꯉꯤꯁꯦ? ꯑꯧ, ꯑꯧ, ꯑꯧ꯫ ꯃꯁꯤꯒꯤ ꯁꯝꯕꯜꯁꯦ, ꯃꯥꯝꯃ, ꯆꯪꯉꯁꯦ꯫ ꯆꯪꯉꯁꯤ, ꯆꯪꯉꯁꯤ꯫ ꯃꯁꯤꯗꯕꯨ ꯀꯔꯤ ꯂꯩꯕꯅꯣꯅꯦ, ꯇꯣꯝꯕ? ꯑꯧ, ꯑꯧ, ꯑꯧ꯫ ꯃꯥꯝꯃ, ꯁꯦ, ꯁ꯭ꯋꯥꯏꯗ ꯂꯦꯞꯄꯨꯁꯦ ꯑꯝꯇ꯫ ꯇꯨ, ꯃꯁꯤꯗꯩꯁꯤꯗ ꯇꯦꯛꯊꯈꯩ ꯄꯥꯜꯂꯤꯕ ꯃꯥꯏꯔꯦꯟ ꯑꯔꯥꯡꯕꯤ ꯑꯆꯧ ꯑꯆꯧꯕ ꯑꯅꯤ ꯑꯍꯨꯝ ꯄꯥꯜꯂꯤꯕꯁꯦ, ꯃꯥꯝꯃ꯫ ꯑꯣ꯫ ꯑꯧ, ꯑꯧ, ꯃꯥꯝꯃ ꯎꯕꯤꯕ꯭ꯔꯥ? ꯑꯣ, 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 ꯎꯏ, ꯎꯏ, ꯎꯏ꯫ ꯑꯁ, ꯃꯁꯤꯅꯒ ꯍꯥꯎꯕ ꯃꯥꯏꯔꯦꯟꯁꯤꯗꯤꯀꯣ, ꯃꯥꯝꯃ, ꯆꯤꯟ ꯊꯤ ꯍꯥꯏꯅꯤꯍꯦ꯫ ꯍꯥꯎꯅꯤꯕꯨ, ꯇꯣꯝꯕ꯫ ꯃꯁꯤꯒꯤ ꯃꯁꯛꯁꯤ ꯎꯕꯗ, ꯍꯣꯏ, ꯁꯥꯛꯀ ꯆꯥꯔꯕꯗꯤ ꯃꯁꯤ ꯄꯨꯛꯀ ꯂꯦꯡꯈꯠꯀꯩ ꯆꯥ ꯉꯝꯅꯤ ꯍꯥꯏꯔꯤꯕꯅꯤꯅꯦ꯫ ꯍꯣꯏꯅꯦ ꯃꯥꯃ, ꯅꯃꯥꯡꯅ ꯃꯍꯥꯎ ꯇꯪꯂꯕ ꯃꯁꯛ ꯈꯪꯂꯕ ꯃꯥꯏꯔꯦꯟꯅꯤꯅꯦ ꯃꯥꯏꯔꯦꯟ꯫ ꯍꯣ ꯍꯣ, ꯏꯕꯨꯡꯉꯣꯅ ꯍꯥꯟꯅꯅ ꯆꯥꯈ꯭ꯔꯕ? ꯑꯣ, ꯍꯥꯎꯔꯝꯒꯅꯤꯕꯨ ꯇꯣꯝꯕ꯫ ꯅꯪ ꯃꯥꯃ ꯃꯐꯝ ꯑꯁꯤꯗ ꯂꯦꯞꯄꯝꯃꯒꯦꯗꯅ꯫ ꯏꯕꯨꯡꯉꯣꯗꯤ ꯍꯥꯟꯅꯅ ꯆꯪꯈ꯭ꯔꯦ, ꯆꯥꯈ꯭ꯔꯦ ꯍꯥꯏꯕꯅꯤꯅ ꯂꯝꯕꯤ ꯂꯤꯈꯨꯟꯗꯣ ꯑꯗꯨ ꯈꯪꯂꯝꯃꯅꯤꯕ꯫ ꯏꯕꯨꯡꯉꯣ ꯇꯣꯝꯕ, ꯃꯁꯤ ꯑꯅꯤ ꯑꯁꯤ ꯑꯃꯠꯇ ꯍꯦꯛ ꯈꯥꯛꯂꯝꯗꯅ ꯑꯅꯤꯃꯛ ꯍꯦꯛꯂꯒ ꯄꯨꯊꯣꯔꯛꯂꯣꯗꯅ꯫ ꯅꯪ ꯃꯥꯃꯒꯤ ꯑꯃ, ꯅꯪꯒꯤ ꯑꯃ, ꯁꯔꯨꯛ ꯑꯃꯃꯝ ꯌꯦꯟꯅꯔꯒ ꯌꯨꯝꯗ ꯄꯨꯈꯤꯅꯕ꯫ ꯃꯥꯃ, ꯁꯦ, ꯃꯁꯤꯗꯒꯤ ꯈꯣꯡꯀꯥꯞ ꯑꯃꯅꯤ ꯀꯥꯜꯂꯕꯗꯤ, ꯃꯥꯃꯒꯤ ꯀꯂꯥꯞꯇꯨꯅ ꯆꯪꯂꯕꯗꯤ, ꯐꯠ ꯂꯥꯎꯅ ꯉꯁꯥꯏꯅ ꯌꯧꯔꯛꯑꯅꯤꯗꯣ꯫ ꯁꯦ, ꯃꯥꯃ꯫ ꯀꯔꯤꯅꯣꯗ, ꯅꯃꯥꯡꯅ ꯇꯧꯔꯕꯁꯨ ꯌꯥꯕ ꯊꯕꯛꯅꯤꯗꯣ꯫ ꯑꯗꯩꯁꯤꯗ ꯃꯄꯨ ꯅꯨꯡꯕꯨ ꯊꯣꯛꯂꯛꯄꯒꯤ ꯌꯦꯡꯉꯒꯗꯤ ꯃꯥꯃꯅ ꯆꯪꯕꯅꯗꯤ ꯑꯗꯨꯛ ꯊꯧꯒꯗꯧꯔꯤꯕ꯫ ꯀꯥꯟꯅꯗꯦꯁꯦ ꯃꯥꯃ꯫ ꯑꯩꯈꯣꯏꯁꯨ, ꯅꯃꯥ ꯑꯩꯈꯣꯏꯁꯨ ꯑꯍꯜ ꯂꯃꯟ ꯄꯨꯟꯕꯒꯤ ꯀꯥꯟꯅꯕ ꯑꯗꯨ ꯃꯇꯝ ꯀꯨꯏꯅ ꯐꯪꯗꯅ ꯂꯥꯛꯆꯔꯕꯅꯤꯗꯣ꯫ ꯃꯥꯃ, ꯁꯦ, ꯇꯨ, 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 ꯇꯨ꯫ ꯃꯁꯤꯒꯤ ꯑꯁꯣꯡ ꯋꯥꯡꯃꯒꯤ ꯑꯁꯣꯡꯕꯁꯦ, ꯃꯁꯤꯗꯒꯤ ꯈꯤꯇꯪ ꯊꯦꯛꯆꯤꯜꯂꯕꯗꯤ ꯃꯥꯏꯔꯦꯟꯁꯤ ꯂꯥꯏꯅ ꯐꯛꯑꯅꯤꯕꯨ꯫ ꯍꯦꯔꯥ ꯇꯣꯝꯕ, ꯀꯩ ꯍꯥꯏ ꯋꯥꯅꯣꯗ ꯅꯪꯒꯤꯗꯨꯕꯨ? ꯀꯔꯤꯅꯣ ꯅꯪꯅ ꯍꯥꯟꯅ ꯆꯪꯉꯤ, ꯅꯪꯅ ꯈꯪꯂꯝꯂꯅꯤ, ꯅꯪꯅ ꯍꯥꯟꯅ ꯆꯪꯒꯅꯤꯗꯅ ꯑꯩꯗꯤ ꯉꯁꯥꯏ ꯃꯈꯩ ꯃꯨꯛꯇꯅ ꯉꯥꯏꯗꯨꯅ ꯂꯩꯔꯕꯅꯤ꯫ ꯑꯣ ꯃꯥꯃ, ꯁꯦ, ꯅꯃꯥꯡ ꯃꯐꯝꯁꯤꯗ ꯂꯩꯖꯔꯝꯃꯒꯦ꯫ ꯑꯗꯨꯗꯨꯒꯅꯦ ꯃꯥꯃ, ꯃꯁꯤꯗꯩꯗ ꯊꯣꯛꯂꯛꯄ ꯐꯠꯇꯗꯣ ꯃꯥꯏꯔꯦꯟꯁꯤꯒꯤ ꯍꯥꯛꯇꯛꯇ ꯄꯨꯝꯅꯃꯛ ꯅꯃꯥꯒ ꯂꯣꯏꯅ ꯊꯦꯡꯅꯖꯔꯛꯀꯦꯅꯦ ꯃꯥꯃ꯫ ꯀꯔꯤ ꯍꯥꯏ ꯋꯥꯅꯣꯅꯦ ꯇꯣꯝꯕ ꯅꯪ ꯉꯥꯡꯉꯤꯗꯨꯕꯣ? ꯑꯩꯅ ꯑꯍꯟ ꯑꯃ ꯏꯑꯣꯏ ꯑꯣꯏꯔꯒ ꯀꯔꯝ ꯃꯤ ꯃꯥꯏꯔꯣꯟꯁꯤ ꯐꯥꯔ ꯅꯪ ꯀꯔꯤ ꯇꯧꯗꯣꯏꯗꯣ? ꯐꯔꯦꯁꯦ ꯃꯥꯃ, ꯑꯗꯨꯗꯤ ꯃꯥꯏꯔꯦꯟꯁꯦ ꯍꯦꯛꯑꯒꯨꯝꯁꯤ꯫ ꯑꯗꯨꯛ ꯍꯥꯎꯋꯦ ꯍꯥꯏꯕꯒꯤ ꯃꯥꯃꯗ ꯑꯗꯨꯛ ꯍꯧꯗꯣꯛꯄꯅꯤ꯫ ꯐꯔꯦꯁꯦ, ꯆꯥꯔꯣꯏꯁꯤ ꯃꯥꯃ, ꯆꯠꯂꯁꯤ꯫ ꯇꯣꯝꯕ ꯅꯪꯒꯤꯁꯤꯕꯨ ꯇꯁꯦꯡꯅ ꯃꯥꯃꯗ ꯀꯠꯂꯔꯣꯏ ꯍꯥꯏꯔꯤ ꯋꯥꯔꯅꯤ? ꯃꯥꯃ, ꯃꯁꯤꯒꯤ ꯍꯤꯡꯒꯣꯜ ꯁꯪꯕ ꯃꯇꯩ ꯃꯅꯥꯎꯗꯣ ꯄꯨꯡ ꯑꯁꯨꯝ ꯀꯥꯟꯗ ꯍꯦꯛ ꯂꯥꯛꯀꯟꯕꯅꯤꯀꯣ꯫ ꯅꯃꯥ ꯑꯩꯗꯤ ꯈꯔ ꯍꯜꯂꯝꯃꯒꯦꯍꯦ꯫ ꯍꯦ, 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 ꯇꯣꯝꯕ, ꯉꯥꯏꯈꯣ, ꯉꯥꯏꯈꯣ꯫ ꯃꯗꯨꯒꯤꯗꯤ ꯅꯪ ꯀꯔꯤꯃꯠꯇ ꯈꯟꯒꯅꯨ꯫ ꯅꯪ ꯃꯥꯃꯒꯤ ꯂꯧꯁꯤꯡ ꯁꯤꯖꯤꯟꯅꯔꯒ ꯃꯁꯤꯗꯤ ꯏꯔꯥꯏ ꯂꯥꯏꯅ ꯁꯠꯇꯣꯛꯂꯒ ꯄꯨꯊꯣꯔꯛꯄ ꯉꯝꯕ ꯅꯪ ꯃꯥꯃꯅꯤꯅꯦ, ꯃꯥꯃ꯫ ꯅꯪ ꯀꯔꯤ ꯑꯗꯨ ꯋꯥꯗꯧꯔꯤꯒꯦ? ꯃꯥꯃ, ꯅꯃꯥꯛꯅꯗꯤ ꯃꯥꯃꯒꯤ ꯇꯧꯕ ꯉꯝꯕꯁꯦ ꯀꯌꯥ ꯃꯇꯤꯛ ꯈꯪꯉꯤ꯫ ꯃꯥꯃ ꯃꯁꯥꯅꯗꯤ ꯈꯪꯖꯗꯕꯀꯣ꯫ ꯅꯃꯥꯡꯅꯁꯨ ꯀꯌꯥꯔꯛ ꯍꯟꯅꯗꯤ ꯍꯥꯏꯔꯕꯅꯤ꯫ ꯃꯥꯃ, ꯑꯁ, ꯃꯥꯃꯅ ꯆꯪꯈꯤꯕ ꯊꯕꯛ ꯑꯃꯗ ꯉꯁꯤ ꯐꯥꯎꯕꯗ ꯃꯥꯏ ꯄꯥꯛꯇꯕ ꯁꯨꯡꯑꯣꯏ ꯑꯣꯏꯗꯦ꯫ ꯃꯥꯃ, ꯑꯗꯨꯅꯕꯨ ꯃꯥꯃꯗ ꯈꯨꯠ ꯊꯤꯟꯗꯅ ꯇꯥꯛꯆꯔꯤꯕꯅꯦ꯫ ꯑꯣꯍꯣ, ꯈꯪꯉꯦ, ꯈꯪꯉꯦ꯫ ꯌꯥꯔꯦ꯫ ꯇꯣꯝꯕ, ꯅꯪ ꯃꯐꯝ ꯑꯁꯤꯗ ꯅꯠꯇ꯭ꯔꯕꯁꯨ ꯑꯁ꯭ꯋꯥꯏꯗ ꯆꯠꯊꯣꯛꯑꯒ ꯂꯩꯒꯦꯁꯨ ꯂꯩꯔꯝꯃꯨ꯫ ꯑꯦꯍꯦ, ꯅꯪꯒꯤ ꯂꯦꯡꯌꯥꯟ ꯑꯗꯨꯗꯤ ꯄꯤꯔꯝꯃꯣ ꯑꯩꯉꯣꯟꯗ꯫ ꯈꯣꯡꯈꯦꯠ ꯑꯣꯏꯅ ꯁꯦꯠꯆꯟꯈ꯭ꯔꯒ ꯍꯣꯔꯦꯟ ꯃꯗꯨꯗ ꯌꯦꯞꯄꯒ ꯀꯤꯁꯤꯛ ꯀꯤꯁꯜꯂꯒ ꯊꯣꯛꯂꯛꯀꯦꯅꯦ, ꯃꯥꯃ꯫ ꯑꯦꯍꯦ, ꯅꯪ ꯂꯥꯞꯅ ꯂꯩꯔꯝꯒꯦꯁꯨ ꯂꯩꯔꯝꯃꯣ, ꯃꯐꯝ ꯑꯁꯤꯗ ꯂꯩꯔꯝꯒꯦꯁꯨ ꯂꯩꯔꯝꯃꯣ꯫ ꯃꯥꯃ ꯇꯧꯒꯦ ꯌꯦꯡꯉꯨ꯫ ꯃꯈꯣꯏ ꯃꯇꯩ ꯃꯅꯥꯎ ꯑꯗꯨꯅ ꯑꯩꯉꯣꯟꯗꯕꯨ ꯀꯔꯤꯕꯨ ꯇꯧꯕ ꯉꯝꯗꯣꯏꯅꯣ, ꯇꯣꯝꯕ? ꯁꯦ, ꯁꯦ, ꯅꯪ ꯃꯥꯃ ꯆꯪꯉꯒꯦꯀꯣ꯫ ꯆꯪꯉꯒꯦꯀꯣ, ꯇꯣꯝꯕ꯫ ꯁꯦ, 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 ꯁꯦ꯫ ꯈꯣꯡꯈꯦꯠꯁꯤ ꯄꯥꯏꯁꯟꯈ꯭ꯔꯣ, ꯃꯥꯃ꯫ ꯑꯣ, ꯑꯣ, ꯑꯣ꯫ ꯀꯗꯥꯏ, ꯀꯗꯥꯏ? ꯅꯪ ꯃꯥꯃ ꯆꯪꯉꯦꯀꯣ꯫ ꯅꯪ ꯃꯥꯃ ꯆꯪꯉꯦꯍꯦ, ꯇꯣꯝꯕ꯫ ꯍꯣ, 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 ꯃꯥꯃ, ꯃꯥꯃ, ꯆꯪꯕꯤꯔꯣ, ꯆꯪꯕꯤꯔꯣ꯫ ꯃꯥꯃꯁꯤꯗꯤ ꯆꯪꯈ꯭ꯔꯦ꯫ ꯑꯗꯨꯒ ꯁꯪꯁꯤ ꯊꯣꯡ ꯍꯥꯡꯗꯣꯔꯛ꯫ ꯍꯥꯏ, ꯁꯪ ꯑꯁꯤ ꯉꯁꯥꯏ ꯃꯈꯩꯗꯤ ꯊꯣꯡ ꯂꯣꯟꯗꯅ ꯂꯩꯍꯧꯕꯅꯤꯗ꯫ ꯍꯥꯏ, ꯀꯔꯤꯅꯣꯅꯦ, ꯃꯥꯃꯗꯨ ꯀꯗꯥꯏ ꯌꯧꯈ꯭ꯔꯖꯥꯠꯅꯣ? ꯃꯥꯃ! ꯃꯥꯃꯧ! ꯃꯥꯅꯦ ꯆꯪꯁꯤꯟꯈ꯭ꯔꯦꯅꯦ꯫ ꯍꯥꯏ, ꯃꯔꯨꯝꯁꯤꯗꯒꯤ ꯊꯣꯛꯂꯛꯏꯁꯤꯗꯤ ꯍꯤꯡꯒꯣꯜ ꯁꯪ ꯃꯄꯨꯗꯨꯅꯤꯗꯅ꯫ ꯍꯥꯏ, ꯁꯤꯗꯤ ꯑꯩ ꯆꯠꯍꯧꯕꯅ ꯐꯔꯅꯤ꯫ ꯑꯣ ꯃꯥꯃ! ꯑꯣ ꯃꯥꯃꯧ! ꯁꯤꯗꯤ ꯆꯦꯜꯍꯧꯕꯅ ꯐꯔꯅꯤꯗ꯫ ꯑꯩ ꯆꯦꯜꯂꯦ, ꯃꯥꯃ! ꯃꯥꯃ, ꯑꯩ ꯅꯆꯥꯕꯨ ꯋꯥꯔꯧꯕꯤꯒꯅꯨꯀꯣ! ꯅꯨꯄꯤ ꯅꯪꯕꯨ ꯌꯥꯡꯂꯦꯟꯗ ꯅꯠꯇꯦ ꯍꯥꯏ ꯋꯥꯅꯤꯅꯦ ꯅꯪꯕꯣ꯫ ꯉꯛꯁꯝ ꯁ꯭ꯋꯥꯏꯒꯤ, ꯑꯁ, ꯑꯣꯟꯊꯣꯛꯅ ꯒ꯭ꯌꯥꯟ ꯇꯥꯈꯤꯗ꯭ꯔꯕ ꯅꯨꯄꯤ ꯑꯗꯨꯅꯤꯗ ꯅꯪꯁꯤꯗꯤ꯫ ꯃꯗꯨꯒꯤ ꯂꯧꯁꯪ ꯉꯥꯛꯂꯤꯕ ꯅꯨꯄꯥꯗꯨꯁꯨ ꯐꯅ ꯊꯤꯅꯗꯤ ꯐꯨꯔꯛꯏꯌꯦ꯫ ꯃꯥꯃꯅꯤ ꯀꯔꯤꯅꯤ, ꯑꯍꯜ ꯂꯃꯟꯅꯤ, ꯃꯗꯨ ꯁꯛ ꯃꯥꯏꯒ ꯑꯃꯠꯇ ꯌꯦꯡ ꯂꯥꯛꯇꯦ ꯍꯥꯏ ꯋꯥꯅꯤꯗ꯫ ꯑꯁꯨꯛ ꯀꯟꯅ ꯐꯨꯔꯛꯂꯤꯕ ꯑꯁꯤꯕꯨ ꯅꯨꯃꯤꯠ ꯍꯨꯝꯅꯤꯗꯤ ꯁꯨꯖꯜꯂꯛꯂꯕꯅꯤꯁꯦ꯫ ꯑꯩꯕꯨ ꯆꯩꯅꯥ ꯑꯁꯤꯕꯨ ꯈꯥꯡꯕꯗ ꯑꯣꯟꯊꯣꯛꯅ ꯋꯥꯔꯦꯗ꯫ ꯍꯥꯏ, ꯅꯨꯄꯤ ꯅꯪꯕꯨ ꯌꯥꯡꯂꯦꯟꯗ ꯅꯠꯇꯦ ꯍꯥꯏꯕ ꯋꯥꯅꯤꯅꯦ꯫ ꯍꯣ, ꯌꯥꯔꯦ, ꯌꯥꯔꯦꯁꯦ, ꯀꯩꯗꯧꯔꯒꯦ? ꯉꯁꯥꯏ ꯑꯌꯨꯛꯇꯒꯤꯅꯤ ꯑꯩꯅ ꯊꯣꯝꯖꯔꯛꯂꯤꯕꯁꯦ꯫ ꯉꯥꯏꯍꯥꯛꯇꯁꯨ ꯄꯣꯊꯥꯔꯒ ꯅꯤꯡꯊꯤꯅ ꯍꯤꯞꯄꯤꯌꯨꯗꯅ꯫ ꯀꯔꯤ ꯇꯧꯕꯅꯣ ꯈꯪꯗꯦꯃꯤ, ꯄꯨꯅꯤꯡꯒꯣꯗꯅ ꯑꯉꯥꯡꯗꯣ꯫ ꯑꯣ, ꯅꯥꯅꯒ ꯅꯥꯕꯅꯦ꯫ ꯌꯥꯔꯦ, ꯌꯥꯔꯦ꯫ ꯔꯥꯁꯤ, ꯅꯪꯁꯨ ꯈꯪꯉꯦ ꯌꯥꯔꯦ꯫ ꯑꯉꯥꯡ ꯑꯗꯨꯗ ꯅꯪꯅ ꯄꯪꯇꯥꯏꯗ ꯇꯥꯏꯅꯁꯜꯂꯤꯕ ꯑꯗꯨꯕꯨ ꯑꯉꯥꯡꯗꯨꯒꯤ ꯃꯔꯥꯜ ꯑꯗꯨꯕꯨ ꯀꯔꯤꯅꯣ ꯍꯥꯏ ꯋꯥꯅꯤꯗ꯫ ꯅꯥꯅꯒ ꯅꯥꯕꯅꯦ, ꯉꯁꯤ ꯈꯣꯏꯗꯧ ꯑꯁꯤ ꯁꯥꯎꯒꯠꯂꯛꯇꯅ ꯅꯪꯉꯣꯟꯗ ꯇꯥꯏꯅꯔꯛꯀꯅꯤꯀꯣ, ꯔꯥꯁꯤ꯫ ꯑꯣ, ꯑꯣ, ꯍꯧꯖꯤꯛ ꯐꯥꯎꯕꯗ ꯑꯉꯥꯡ ꯑꯗꯨꯕꯨ ꯑꯗꯨꯝ ꯀꯟꯈꯠꯄꯤꯔꯤ꯫ ꯅꯠꯇꯦꯅꯦ, ꯑꯉꯥꯡꯗꯨꯒ ꯄꯨꯜꯂꯨꯕꯗꯒꯤ ꯅꯠꯇ꯭ꯔꯣ ꯃꯈꯣꯏ ꯄꯥꯕꯨꯡꯅ ꯍꯧꯖꯤꯛ ꯐꯥꯎꯕꯗ ꯅꯅꯝ ꯄꯣꯞꯇꯨꯅ ꯍꯜꯂꯛꯂꯤꯕꯁꯦ? ꯀꯌꯥꯔꯛꯇꯤ ꯁꯨꯔꯒꯦ? ꯑꯃꯨꯛꯇ ꯈꯟꯕꯤꯌꯨꯅꯦ꯫ ꯈꯣꯏꯗꯧ ꯑꯁꯤ ꯑꯣꯟꯊꯣꯛꯅ ꯁꯥꯎꯒꯠꯂꯛꯀꯗꯧꯔꯤꯗ꯫ ꯌꯥꯔꯦ, ꯌꯥꯔꯦ꯫ ꯍꯤꯒꯥꯒ ꯑꯃꯠꯇ ꯌꯩꯕꯤꯔꯛꯂꯅꯨ, ꯔꯥꯁꯤ꯫ ꯑꯩ ꯈꯣꯏꯗꯧ ꯑꯁꯤ ꯁꯨꯝ ꯁꯥꯎꯒꯠꯂꯛꯄ ꯍꯦꯜꯂꯛꯀꯗꯧꯔꯤ꯫ ꯑꯅꯥ ꯆꯩꯅꯥ ꯑꯁꯤꯅ ꯃꯔꯣꯟ ꯑꯃ ꯆꯤꯛꯄ ꯆꯥꯕ ꯍꯦꯟꯒꯠꯂꯛꯄꯅꯦ꯫ ꯂꯥꯡꯉꯤꯕ ꯏꯁꯧ ꯑꯁꯤꯅ ꯃꯔꯣꯟ ꯑꯃ꯫ ꯌꯥꯔꯦ, ꯌꯥꯔꯦ꯫ ꯃꯥꯏꯔꯦꯟꯗꯣ ꯆꯝꯐꯨꯠ ꯑꯃꯅꯤꯗ ꯉꯥꯜꯂꯒ ꯊꯝꯂꯝꯃꯨ꯫ ꯆꯥꯂꯣꯡ ꯄꯥꯟꯗꯨꯗ ꯍꯥꯞꯂꯝꯃꯨ꯫ ꯑꯩꯁꯦ ꯆꯝꯐꯨꯠ ꯅꯠꯇ꯭ꯔꯕꯗꯤ ꯀꯔꯤꯃꯠꯇ ꯆꯪꯉꯨ ꯌꯥꯗ꯭ꯔꯦꯅꯦ꯫ ꯐꯔꯦ, ꯐꯔꯦ, ꯅꯊꯧ ꯇꯧꯖꯔꯨꯔꯣ꯫ ꯍꯣꯏꯁꯦ, ꯍꯣꯏꯁꯦ꯫ ꯃꯣꯏ ꯄꯥꯕꯨꯡ ꯋꯥꯔꯝꯂꯅꯤ꯫ ꯅꯤꯡꯊꯤꯖꯅ ꯄꯣꯊꯥꯕꯤꯔꯣ꯫ ꯑꯗꯣ ꯃꯣꯏ ꯄꯥꯕꯨꯡꯅ ꯃꯥꯏꯔꯦꯟ ꯆꯥꯅꯤꯡꯕꯗꯣ ꯍꯌꯦꯡꯗꯒꯤꯗꯤ ꯑꯩꯈꯣꯏ ꯏꯪꯈꯣꯜꯗ ꯊꯥꯔꯁꯤ꯫ ꯃꯤꯒꯤ ꯏꯪꯈꯣꯜꯗ ꯋꯥꯅ ꯊꯥꯖꯕꯗꯣ ꯀꯩꯗꯧꯕꯒꯤ ꯃꯣꯏ ꯄꯥꯕꯨꯡꯅ ꯀꯥꯟꯖꯟꯗꯅ ꯍꯦꯛꯀꯦꯅ ꯆꯪꯕꯤꯔꯨꯔꯤꯅꯣ? ꯑꯗꯨꯗꯅꯤ ꯅꯅꯥꯏ ꯅꯨꯄꯤꯅ ꯑꯉꯥꯡ ꯃꯆꯥꯒ ꯄꯨꯜꯂꯒ ꯃꯤꯒꯤ ꯃꯋꯥ ꯂꯧꯔꯒ ꯍꯧꯖꯤꯛꯇꯤ ꯅꯅꯝ ꯄꯣꯞꯄꯦꯗꯣ꯫ ꯑꯣ, ꯌꯥꯔꯦꯕ, ꯌꯥꯔꯦꯕ, ꯔꯥꯁꯤ꯫ ꯌꯥꯔꯦ, ꯀꯩꯗꯧꯔꯒꯦ? ꯑꯣ, ꯅꯥꯞꯄꯗ ꯈꯤꯠ ꯉꯥꯡꯕꯤꯔꯅꯨ꯫ ꯈꯥꯔꯦ, ꯔꯥꯁꯤ꯫ ꯍꯣꯏꯗ ꯍꯩ, ꯅꯪꯅ ꯅꯅꯝ ꯄꯣꯞꯇꯅ ꯀꯅꯥꯅ ꯄꯣꯞꯀꯅꯤꯌꯦꯒꯦ? ꯑꯁ, ꯅꯪꯒꯅꯦ ꯇꯥꯏꯅꯕ ꯉꯝꯄꯣꯠ ꯅꯠꯇꯦ꯫ ꯑꯣ, ꯑꯩꯗ ꯆꯪꯖꯈ꯭ꯔꯒꯦ꯫ ꯅꯪ ꯍꯤꯒꯥ ꯌꯩꯕꯗ ꯏꯃꯨꯡ ꯆꯔꯥ ꯍꯦꯟꯗꯣꯔꯦ꯫ ꯔꯥꯁꯤ, ꯅꯪ ꯕꯥꯇꯤꯟꯅ ꯊꯣꯝꯃꯛꯀꯅꯤꯀꯣ ꯅꯪ꯫ ꯑꯣ, ꯑꯗꯨꯃꯥꯏꯅ ꯍꯦꯛ ꯇꯧꯕ꯭ꯔꯥ ꯇꯣꯝꯕꯒꯤ ꯈꯨꯠꯁꯦ? ꯏꯇꯥꯎꯅ ꯂꯤꯔꯛꯄ ꯋꯥꯔꯤꯁꯤ ꯉꯁꯤ ꯐꯥꯎꯕꯗ ꯅꯣꯛꯇꯕ ꯑꯃꯠꯇ ꯍꯦꯛ ꯌꯥꯎꯈꯤꯗꯦꯗꯀꯣ꯫ ꯑꯣ, ꯑꯗꯨꯗꯤ ꯏꯇꯥꯎ, ꯃꯗꯨꯒꯤ ꯍꯤꯒꯥ ꯌꯩꯈꯤꯕ ꯃꯥꯝꯃꯗꯣ ꯇꯣꯝꯕꯗꯨꯒꯗꯤ ꯑꯃꯨꯛ ꯍꯟꯅ ꯎꯅꯈꯤꯗ꯭ꯔꯕ? ꯀꯔꯝ ꯇꯧꯅꯈ꯭ꯔꯦ? ꯑꯣꯍꯣ, ꯏꯇꯥꯎ, ꯃꯗꯨꯗꯒꯤꯗꯤ ꯑꯩꯁꯤꯕꯨ ꯋꯥꯔꯤ ꯃꯈꯥꯗꯨꯕꯨ ꯇꯥꯈꯤꯁꯤꯔꯥꯅꯦ? ꯑꯩ ꯂꯤꯔꯤꯕ ꯑꯩꯕꯨꯛꯇ ꯄꯨꯛꯂꯤꯁꯤ ꯆꯞ ꯆꯞ ꯇꯤꯡꯉꯦ ꯍꯥꯏ ꯋꯥꯅꯤ ꯅꯪꯕꯣ꯫ ꯍꯣꯏ ꯏꯇꯥꯎ, ꯇꯤꯡꯅꯤ꯫ ꯑꯩꯅ ꯂꯤꯕ ꯋꯥꯔꯤ ꯑꯣꯏꯔꯕꯁꯨ ꯑꯩꯁꯨ ꯑꯗꯨꯝ ꯇꯧꯔꯅꯤ꯫ ꯑꯣ, ꯍꯩꯁ, ꯋꯥꯔꯤ ꯇꯥꯕ꯭ꯔꯥꯕꯨ ꯆꯥꯛꯀ ꯂꯣꯏ ꯇꯨꯝꯃꯦꯗꯅ꯫ ꯍꯣ, ꯏꯇꯥꯎꯒꯤ ꯑꯂꯨ ꯉꯧꯕꯗꯨꯗꯤ ꯑꯗꯨꯝ ꯂꯣꯠꯂꯦ꯫ ꯑꯁ, ꯑꯣ ꯏꯇꯥꯎ, ꯑꯩ ꯉꯁꯤꯗꯤ ꯑꯉꯧꯕ ꯑꯆꯥ ꯑꯊꯛ ꯑꯃꯠꯇ ꯍꯦꯛ ꯄꯨꯔꯛꯇ꯭ꯔꯦ ꯏꯇꯥꯎ꯫ ꯑꯁ, ꯑꯩ ꯏꯇꯥꯎꯒꯤ ꯀꯥꯡꯉꯧꯁꯦ ꯆꯥꯗ꯭ꯔꯕꯁꯨ ꯋꯥꯔꯤꯁꯤꯅ ꯑꯗꯨꯝ ꯄꯨꯛ ꯊꯜꯂꯦꯗ ꯏꯇꯥꯎ꯫ ꯑꯩꯗꯤ ꯏꯇꯥꯎꯁꯤ ꯊꯥꯖꯕ ꯍꯦꯛ ꯋꯥꯠꯄ ꯍꯥꯏꯇꯥꯔꯦ꯫ ꯍꯥꯏꯕꯗꯤ ꯍꯧꯖꯤꯛꯀꯤ ꯋꯥꯔꯤ ꯇꯣꯝꯕꯒ ꯏꯇꯥꯎꯒꯁꯤ ꯀꯌꯥ ꯏꯈꯦꯠ ꯈꯦꯠꯅꯗꯦ ꯍꯥꯏꯖꯔꯤꯕ꯫ ꯑꯗꯨꯅ ꯑꯩꯁꯤ ꯑꯂꯨ ꯉꯧꯕꯗꯨ ꯌꯦꯞꯄꯒ ꯂꯩꯔꯝꯗꯧ ꯑꯣꯟꯊꯣꯛ ꯃꯥꯟꯕ ꯍꯥꯏꯇꯥꯔꯦ꯫ ꯅꯠꯇꯦ, ꯏꯇꯥꯎꯒꯤꯁꯦ ꯀꯔꯤ? ꯈꯨꯗꯣꯝꯕꯤꯅ ꯆꯤꯡꯗꯨꯝ ꯀꯛꯄ ꯇꯣꯝꯕꯒ ꯑꯩꯒ ꯆꯥꯡꯗꯝꯅꯔꯤꯕꯅꯤꯅꯦ, ꯍꯥ? ꯏꯇꯥꯎꯕꯤ, ꯇꯣꯝꯕꯒꯤ ꯄꯨꯟꯁꯤ ꯃꯍꯤꯡꯗꯣ ꯑꯗꯨꯒ ꯅꯇꯥꯎꯒꯗꯤ ꯀꯩꯗꯧꯅꯨꯡꯗ ꯆꯥꯡꯗꯝꯅꯕꯤꯔꯛꯀꯅꯨꯀꯣ꯫ ꯑꯣ, ꯏꯇꯥꯎꯅ ꯑꯂꯨ ꯉꯧꯕ ꯂꯣꯠꯄꯗꯨꯗꯅꯦ ꯑꯩꯅ ꯇꯣꯝꯕꯒ ꯃꯥꯟꯅꯩ ꯃꯥꯟꯅꯩꯅ ꯍꯥꯏꯔꯤꯗꯣ꯫ ꯑꯁ, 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 ꯌꯥꯔꯦ, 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 ꯌꯥꯔꯦ꯫ ꯑꯩꯅꯦ ꯑꯂꯨ ꯉꯧꯕꯒ ꯑꯃꯠꯇ ꯍꯦꯛ ꯄꯨꯖꯔꯛꯇꯦꯁꯦ꯫ ꯑꯣ, ꯌꯥꯔꯦ ꯏꯇꯥꯎ꯫ ꯏꯇꯥꯎꯅ ꯑꯩꯕꯨ ꯈꯨꯗꯣꯝꯕꯤ ꯇꯣꯝꯕꯒ ꯆꯥꯡꯗꯝꯅꯔꯤꯕꯗꯣ, ꯇꯣꯝꯕꯒꯤ ꯈꯨꯗꯣꯝꯕꯤꯅ ꯆꯤꯡ ꯀꯛꯄꯒꯤ ꯋꯥꯔꯤꯗꯣ ꯑꯃꯨꯛꯇꯗꯤ ꯒ꯭ꯌꯥꯟ ꯃꯌꯦꯛ ꯁꯦꯡꯅ ꯑꯝꯇ ꯇꯥꯍꯜꯂꯨ ꯀꯩꯗꯧꯔꯒꯦ ꯏꯇꯥꯎ? ꯑꯣ, ꯃꯥꯃꯒ ꯇꯣꯝꯕꯒꯗꯣ ꯀꯔꯝ ꯇꯧꯈ꯭ꯔꯒꯦ ꯍꯥꯏꯕꯗꯣ ꯑꯃꯨꯛꯇ ꯇꯥꯎ ꯀꯩꯗꯧꯔꯒꯦ? ꯋꯥꯀꯣꯏ ꯉꯥꯡꯗꯅ ꯂꯩꯔꯦ꯫ ꯍꯣ, ꯍꯣ, ꯍꯣ꯫ ꯇꯥꯔꯒꯦ, ꯇꯥꯔꯒꯦ꯫ ꯁꯦ, ꯁꯦ꯫ ꯅꯣꯡꯃꯗꯤ ꯃꯥꯃ ꯊꯣꯏꯕꯗꯣ ꯃꯁꯥ ꯀꯥꯕꯣꯛ ꯀꯥꯕꯣꯛ ꯅꯨꯡꯉꯥꯏꯔꯛꯄ ꯍꯧꯔꯛꯄꯒꯤ ꯃꯇꯝ ꯑꯗꯨꯗ ꯅꯣꯡꯃꯗꯤ ꯍꯛꯆꯥꯡ ꯁꯥꯖꯦꯜ ꯑꯣꯏ ꯀꯩ ꯑꯣꯏ ꯊꯣꯛꯂꯛꯄ ꯖꯥꯠꯅꯤꯗꯅ꯫ ꯃꯗꯨꯗꯒꯤꯗꯤ ꯀꯩꯗꯧꯔꯕ? ꯁꯦ, ꯁꯦ, ꯑꯁꯨꯝꯅ ꯍꯦꯛ ꯇꯧꯏ꯫ ꯍꯩꯃꯥ, ꯍꯣꯏ, ꯁꯤꯗꯤ ꯃꯤꯠ ꯇꯥꯡꯕꯒ ꯆꯞ ꯍꯦꯛ ꯃꯥꯟꯅꯩꯗꯅ꯫ ꯈꯨꯗꯤꯕꯨ ꯊꯤꯔꯝꯒꯅꯤꯗꯅ꯫ ꯑꯩꯁ, ꯏꯁꯥꯅꯒ ꯀꯥꯕꯣꯛ ꯀꯥꯕꯣꯛ ꯅꯨꯡꯉꯥꯏꯔꯛꯄ ꯑꯁꯤꯗ ꯑꯃꯨꯛ ꯇꯨꯁꯤꯜꯂꯝꯂꯗꯤ ꯑꯩꯁꯤ ꯑꯣꯟꯊꯣꯛꯄꯅꯤꯗ꯫ ꯊꯣꯏꯕ ꯑꯩꯒꯤ ꯂꯥꯏꯕꯛ ꯑꯁꯤꯁꯨ꯫ ꯐꯔꯦ, ꯉꯁꯤꯗꯤ ꯉꯥꯍꯧ ꯉꯥꯍꯧ ꯑꯁ꯭ꯋꯥꯏ ꯐꯥꯎꯕꯗ ꯁꯥꯡꯅ ꯊꯣꯛꯂꯨꯒꯦ꯫ ꯑꯩꯅ ꯁꯤꯗ ꯐꯝꯃꯛꯏꯁꯦ ꯐꯅꯗꯤ ꯀꯨꯏꯔꯦꯁꯦ꯫ ꯑꯗꯨꯕꯨ ꯃꯥꯝ ꯊꯣꯏꯕ ꯊꯣꯛꯂꯛꯑꯔꯣꯏꯗꯤ ꯈꯪꯂꯕꯅꯤ ꯑꯩꯅꯁꯨ꯫ ꯑꯗꯨꯕꯨ ꯑꯩꯅ ꯃꯥꯝꯃꯗ ꯂꯥꯜꯂꯕ ꯈꯨꯗꯤꯡꯃꯛꯇ ꯑꯃꯨꯛꯇꯪꯗꯤ ꯍꯥꯏꯖꯅꯤꯡꯕꯁꯤ ꯀꯔꯝꯕ ꯃꯇꯝꯗ ꯐꯪꯒꯗꯕꯅꯣ? ꯍꯩꯃꯥ, ꯍꯩꯃꯥ, ꯃꯥꯏ ꯇꯣꯝꯕ ꯑꯁꯤꯗꯤ ꯑꯩꯈꯣꯏꯒꯤ ꯉꯥꯏꯅꯐꯝ ꯈꯣꯡꯅꯥꯡ ꯃꯈꯣꯡ ꯑꯁꯤꯗ ꯉꯁꯤꯁꯨ ꯑꯗꯨꯃꯛ ꯐꯝꯗꯨꯅ ꯉꯥꯏꯔꯤꯗꯅ꯫ ꯃꯁꯤꯒꯤ ꯑꯉꯥꯡ ꯑꯁꯤꯕꯨ, ꯑꯣ, ꯑꯩꯕꯨ ꯉꯥꯏꯕ ꯁꯣꯏꯗꯅ ꯑꯣꯏꯔꯅꯤ꯫ ꯉꯁꯤꯗꯤ ꯃꯃꯥꯡ ꯐꯥꯎꯔꯒ ꯍꯦꯛ ꯆꯠꯀꯦꯕ꯫ ꯃꯥ ꯀꯩꯗꯧꯔꯛꯀꯦ ꯌꯦꯡꯒꯦꯕ꯫ ꯅꯣꯡꯃꯇꯁꯨ ꯃꯥꯝꯃ ꯑꯗꯨ ꯑꯗꯥꯗꯅ ꯍꯪꯕ ꯂꯥꯛꯄꯁꯨ ꯅꯠꯇꯦꯕ꯫ ꯃꯍꯥꯛꯅ ꯑꯩꯕꯨ ꯑꯋꯥꯐꯝ ꯀꯣꯝ ꯑꯗꯨꯗ ꯂꯪꯁꯤꯜꯂꯝꯂꯦ ꯍꯥꯏꯔꯒ ꯃꯍꯥꯛꯅ ꯑꯁꯤꯡ ꯁꯥꯗꯅ ꯂꯩꯊꯣꯛꯈ꯭ꯔꯤꯕ ꯑꯉꯥꯡꯅꯦꯕ ꯑꯁꯤ꯫ ꯈꯪꯒꯅꯤꯕ ꯉꯁꯤꯗꯤ ꯃꯇꯥ ꯌꯦꯡꯒꯦꯕ꯫ ꯃꯥꯝ ꯊꯣꯏꯕꯅꯤꯗꯅ꯫ ꯑꯩꯕꯨ ꯍꯦꯛꯇ ꯀꯧꯔꯗ꯭ꯔꯅꯦ? ꯀꯝꯗꯧꯅꯤ? ꯀꯩꯗꯧꯋꯦ ꯑꯩꯒꯤꯁꯦ? ꯍꯦꯛꯇ ꯀꯧꯁꯜꯂꯒ ꯂꯣꯏꯔꯦ꯫ ꯍꯣ, ꯃꯥꯃꯧ! ꯈꯨꯝꯗꯕꯤꯗꯒ ꯆꯠꯂꯤꯅꯦ ꯃꯁꯦ꯫ ꯍꯣ, ꯃꯥꯃꯧ! ꯅꯆꯥꯅ ꯀꯧꯔꯤꯁꯤꯕꯨ ꯇꯥꯕ꯭ꯔꯣ, ꯃꯥꯃ? ꯊꯣꯔꯥꯏ ꯃꯆꯥ ꯑꯁꯤ ꯃꯁꯤ ꯀꯧꯗꯤ ꯀꯧꯔꯛꯏꯗꯅ꯫ ꯑꯁ, ꯁꯥꯎꯔ ꯃꯥꯜꯂꯦꯅꯦ ꯃꯥꯝꯁꯦ ꯑꯩꯉꯣꯟꯗ꯫ ꯑꯧ, ꯃꯥꯃ, ꯑꯃꯨꯛꯇꯗꯤ ꯑꯣꯟꯊꯣꯛꯑꯒ ꯑꯃꯨꯛꯇ ꯈꯨꯝꯕꯤꯔꯝꯃꯨ ꯀꯩꯗꯧꯔꯒꯦ? ꯑꯗꯨꯛ ꯀꯨꯏꯅ ꯄꯨꯜꯂꯛꯑꯒ ꯀꯔꯤꯁꯨ ꯅꯠꯇꯕ ꯊꯧꯗꯣꯛ ꯃꯆꯥ ꯑꯃꯅ ꯍꯦꯛꯇ ꯀꯥꯏꯅꯍꯜꯂꯦꯕ꯫ ꯇꯣꯝꯕ, ꯅꯪ ꯃꯥꯃ ꯑꯗꯨꯛ ꯎꯗꯕꯒꯤꯅꯤꯀꯣ꯫ ꯎꯔꯗꯤ ꯅꯪ ꯃꯥꯃꯁꯨ ꯑꯗꯨꯛ ꯈꯨꯝꯂꯛꯀꯅꯤꯗꯅ꯫ ꯍꯥꯏ, ꯅꯪꯕꯨ ꯃꯐꯝ ꯑꯁꯤꯗ ꯀꯩꯗꯧꯔꯝꯂꯤꯕꯅꯣꯅꯦ? ꯃꯥꯃ, ꯑꯩꯁꯦ ꯏꯅꯦ ꯑꯃꯈꯛ ꯉꯥꯏꯔꯝꯕꯅꯤ꯫ ꯃꯥꯃ ꯉꯥꯏꯕ ꯅꯠꯇꯦꯗ꯫ ꯑꯣ, ꯑꯣ, ꯑꯗꯨꯗꯤ ꯏꯕꯨꯡꯉꯣ ꯇꯣꯝꯕ, ꯅꯪ ꯃꯥꯃ ꯑꯁ꯭ꯋꯥꯏ ꯐꯥꯎꯕꯗ ꯉꯥꯍꯧ ꯉꯥꯍꯧ ꯁꯦꯠꯂꯨꯈꯤꯒꯦꯀꯣ꯫ ꯅꯍꯥꯛ ꯉꯥꯏꯍꯥꯛ ꯂꯩꯍꯧꯈꯤꯗ꯭ꯔꯥ? ꯍꯣꯏ, ꯍꯣꯏ, ꯃꯥꯃ꯫ ꯑꯗꯨ ꯃꯥꯃ꯫ ꯍꯣꯏ꯫ ꯀꯔꯤꯅꯣꯅꯦ? ꯉꯁꯤꯗꯤ ꯅꯆꯥ ꯃꯥꯃꯗ ꯍꯥꯏꯒꯗꯕ ꯋꯥ ꯌꯥꯝ ꯂꯩ꯫ ꯀꯔꯤ ꯋꯥ? ꯃꯥꯃ, ꯅꯆꯥꯅ ꯂꯥꯟꯈꯤꯕ ꯃꯌꯥꯝ ꯂꯩꯔꯦ꯫ ꯑꯗꯣ ꯉꯁꯤꯁꯦ ꯃꯥꯃꯗ ꯀꯩꯅꯣꯝꯇ ꯍꯥꯏꯒꯦꯅ ꯇꯧꯕꯅꯤ꯫ ꯑꯣ, ꯍꯥꯏꯌꯨ, ꯍꯥꯏꯌꯨ꯫ ꯃꯥꯃ, ꯅꯍꯥꯟꯒꯤ ꯂꯧꯄꯨꯗꯣ ꯃꯣꯏ ꯊꯥꯗꯣꯛꯑꯒ ꯆꯠꯈ꯭ꯔꯕꯅꯦ꯫ ꯃꯥꯏꯔꯦꯟꯁꯨ ꯂꯣꯏꯅ ꯆꯥꯍꯧꯔꯦ, ꯃꯥꯃ꯫ ꯅꯄꯥ ꯌꯥꯏꯃꯤ ꯃꯆꯥ! ꯏꯇꯥꯎ, ꯃꯁꯤꯒꯤ ꯋꯥꯔꯤꯁꯦ ꯑꯩ ꯐꯥꯎꯕ ꯂꯤꯈꯤꯗꯕ ꯀꯨꯏꯕꯅ ꯄꯨꯡꯀꯥꯎ ꯍꯦꯛ ꯀꯥꯎꯕ ꯋꯥꯔꯤ ꯑꯣꯏꯔꯨꯔꯕꯅꯤꯅꯦ꯫ ꯏꯇꯥꯎꯕꯤ, ꯋꯥꯔꯤꯁꯨ ꯅꯨꯡꯉꯥꯏꯔꯤ꯫ ꯅꯨꯃꯤꯠ ꯇꯥꯔꯦ꯫ ꯍꯥ, ꯅꯨꯃꯤꯠ ꯇꯥꯔꯦ꯫ ꯑꯗꯣ ꯏꯇꯥꯎꯒꯤ ꯇꯨꯡꯑꯣꯟꯗꯤ ꯍꯧꯖꯤꯛ ꯐꯥꯎꯕ ꯑꯩꯉꯣꯟꯗ ꯌꯦꯡꯍꯟꯗ꯭ꯔꯤꯀꯣ? ꯑꯩꯒꯤ ꯇꯨꯡꯑꯣꯟ ꯉꯁꯥꯏ ꯑꯩꯅ ꯎꯞꯇꯅ ꯑꯁꯤꯗ ꯇꯥꯔ ꯂꯩꯔꯦ, ꯏꯇꯥꯎ꯫ ꯑꯗꯨꯒ ꯏꯇꯥꯎꯒꯤ ꯇꯨꯡꯑꯣꯟꯗꯤ ꯀꯗꯥꯏ? ꯑꯩꯒꯤ ꯇꯨꯡꯑꯣꯟꯁꯨ ꯇꯨ! ꯅꯪꯒꯤ ꯃꯅꯥꯛꯇ ꯇꯥꯈ꯭ꯔꯦ ꯇꯨ!